ꯉꯁꯤꯗꯤ ꯍꯦꯄꯤ ꯕꯔꯊꯗꯦ ꯇꯨ ꯃꯤꯅꯦꯍꯦ꯫ ꯒꯨꯗ ꯃꯣꯔꯅꯤꯡ ꯃꯌꯥꯝ꯫ ꯑꯁ, ꯍꯧꯒꯠꯄ ꯌꯥꯝ ꯇꯜꯂꯦ꯫ ꯅꯣꯡꯉꯥꯜꯂꯦ꯫ ꯍꯦꯄꯤ ꯕꯔꯊꯗꯦ ꯇꯨ ꯃꯤꯅꯦ꯫ ꯆꯍꯤ ꯌꯥꯝꯖꯜꯂꯛꯑꯒ ꯕꯔꯊꯗꯦ ꯂꯥꯛꯄꯁꯦ ꯍꯔꯥꯎꯅꯤꯡꯉꯥꯏ ꯈꯪꯗꯦꯗ꯫ ꯑꯗꯣ ꯆꯍꯤꯗꯤ ꯂꯦꯞꯀꯅꯨ ꯌꯥꯔꯣꯏ, ꯋꯥꯈꯜꯗ ꯅꯧꯊꯣꯛꯍꯜꯂ ꯂꯣꯏꯔꯦ, ꯅꯠꯇ꯭ꯔꯥ ꯃꯌꯥꯝ? ꯅꯠꯇ꯭ꯔꯅꯦ? ꯑꯁ, ꯌꯥꯝ ꯌꯥꯝꯃꯦ ꯇꯧꯒꯗꯕ ꯃꯌꯥꯝ ꯑꯃ꯫ ꯌꯦꯡꯉꯁꯤ꯫ Happy birthday. Happy birthday. ꯂꯥꯎꯅ ꯍꯥꯏꯌꯣ꯫ Happy birthday. Happy birthday. Happy birthday ꯍꯥꯏꯕ ꯂꯥꯛꯏꯔꯥ? ꯍꯥ? ꯍꯥ? ꯖꯒꯣꯏ ꯁꯥꯒꯗ꯭ꯔꯣ ꯉꯁꯤ ꯍꯦꯄꯤ ꯕꯔꯊꯗꯦꯒꯤ? ꯁꯥꯅꯤ꯫ ꯃꯌꯥꯝ, ꯑꯩ ꯉꯔꯥꯡ ꯆꯤꯀꯟ ꯕꯤꯔꯌꯥꯅꯤ ꯇꯧꯒꯦꯅ ꯉꯔꯥꯡ ꯃꯦꯔꯤꯅꯦꯠ ꯇꯧꯔꯒ ꯊꯝꯃꯝꯕꯅꯦꯕ ꯁꯤ꯫ ꯑꯗꯨꯅ ꯉꯁꯤ ꯕꯤꯔꯌꯥꯅꯤ ꯍꯧꯔꯁꯤ꯫ ꯍꯧꯖꯤꯛ ꯑꯃꯨꯛ ꯑꯣꯚꯔ ꯃꯦꯔꯤꯅꯦꯠ ꯇꯧꯗꯣꯏꯅꯦ꯫ ꯃꯦꯔꯤꯅꯦꯠ ꯁꯤ ꯑꯃꯨꯛ ꯍꯣꯔꯦꯟ ꯍꯧꯔꯝꯗꯥꯏꯒꯤ ꯐꯥꯎꯅꯦ ꯁꯤ ꯊꯝꯖꯤꯟꯈ꯭ꯔꯒꯦ꯫ ꯅꯍꯥꯟꯃꯨꯛ ꯉꯥ ꯂꯩꯈꯤꯕꯗꯣ, ꯑꯁ, ꯀꯨꯏꯔꯦꯗꯅ ꯑꯩ ꯁꯨꯛꯆꯥ ꯆꯥꯕ ꯃꯇꯝ ꯁꯪꯗ꯭ꯔꯦ꯫ ꯊꯕꯛ ꯆꯤꯜꯂꯛꯄꯒ ꯑꯗꯒꯤ ꯀꯩꯅꯣ ꯇꯧꯕꯀꯣ, ꯑꯗꯨ ꯕꯤꯔꯌꯥꯅꯤ ꯑꯣꯏꯅ ꯇꯧꯊꯣꯛꯑꯒꯦ ꯁꯤꯁꯦ꯫ ꯐꯤꯁ ꯕꯤꯔꯌꯥꯅꯤ ꯑꯣꯏꯅ ꯇꯧꯕꯤꯔꯒꯦ꯫ ꯑꯩꯈꯣꯏ ꯃꯥ ꯉꯁꯤ ꯁꯪꯒꯣꯜꯁꯦꯟꯅꯤꯅꯅꯦ, ꯑꯍꯟꯁꯤꯡꯁꯦ ꯉꯥꯗꯤ ꯑꯝꯇ ꯆꯥꯗꯦ, ꯑꯗꯣ ꯅꯨꯡꯗꯥꯡ ꯆꯥꯖꯔꯅꯤ꯫ ꯃꯣꯏ ꯐꯤꯁ ꯕꯤꯔꯌꯥꯅꯤ ꯑꯃ ꯑꯩ ꯐ꯭ꯔꯣꯖꯟ ꯑꯣꯏꯅ ꯊꯝꯕꯅꯦꯕ꯫ ꯑꯩ ꯆꯥꯕꯕꯨ ꯑꯩ ꯁꯪꯗꯕ꯫ ꯑꯁ, ꯑꯩꯅꯦ ꯄꯨꯔꯥ ꯊꯕꯛꯁꯦ ꯂꯩꯇ꯭ꯔꯗꯤ ꯂꯩꯇꯦ, ꯂꯩꯔꯒꯅꯅꯦ ꯃꯅꯝ ꯃꯅꯝ ꯃꯅꯝꯅꯦꯕ, ꯈꯪꯕ꯭ꯔꯥ? ꯑꯗꯨꯅ ꯒ꯭ꯌꯥꯟ ꯑꯃ ꯇꯥꯗꯖꯥꯠꯅꯤ꯫ ꯁꯤꯃꯨꯛ ꯕꯤꯔꯌꯥꯅꯤ ꯇꯧꯕꯤꯔꯒꯦ ꯍꯣꯔꯦꯟ꯫ ꯕꯥꯁꯃꯇꯤ ꯕꯤꯔꯌꯥꯅꯤ ꯔꯥꯏꯁ꯫ ꯑꯩꯈꯣꯏꯒꯤ ꯃꯤ ꯃꯌꯥꯝ ꯏꯗꯣꯝꯆꯥꯗꯩ ꯀꯩꯗꯒꯤ ꯌꯥꯝ ꯑꯦꯛꯁꯥꯏꯇꯦꯠ ꯑꯣꯏ ꯂꯣꯏ ꯐꯩ꯫ ꯑꯩꯗꯤ ꯕꯔꯊꯗꯦꯒꯨꯝꯕ ꯍꯥꯏꯗꯤ ꯀꯩꯁꯨ ꯌꯥꯝ ꯑꯦꯛꯁꯥꯏꯇꯦꯠ ꯑꯣꯏꯗꯦꯕ, ꯆꯍꯤ ꯍꯥꯞꯀꯠꯂꯛꯄꯁꯤꯕꯨ ꯅꯠꯇ꯭ꯔꯥ? ꯑꯗꯣ ꯃꯌꯥꯝꯒꯤ ꯋꯤꯁ ꯕꯣꯔ ꯃꯌꯥꯝꯁꯤꯅꯕ꯫ ꯑꯗꯣ ꯑꯩꯗꯤ ꯉꯁꯤ ꯇꯨꯃꯤꯟꯅ ꯂꯩꯒꯦ ꯈꯟꯕꯅꯦ, ꯑꯗꯣ ꯍꯣꯔꯦꯟ ꯅꯨꯡꯗꯥꯡ ꯑꯩꯈꯣꯏ ꯗꯣꯝꯆꯥ ꯍꯣꯏ ꯃꯌꯥꯝꯁꯨ ꯌꯥꯝ ꯂꯥꯛꯀꯅꯤ ꯍꯥꯏ, ꯑꯩꯒꯤ ꯐ꯭ꯔꯦꯟ ꯃꯌꯥꯝꯁꯨ꯫ ꯑꯗꯨꯅ ꯑꯩꯗꯤ ꯄ꯭ꯂꯥꯟꯁꯨ ꯑꯝꯇ ꯇꯧꯗꯦ, ꯀꯅꯥꯝꯇ ꯍꯥꯏꯗꯦ꯫ ꯑꯗꯨꯅꯦ ꯑꯩꯅ ꯁꯨꯝ ꯕꯤꯔꯌꯥꯅꯤꯁꯦ ꯈꯔ ꯍꯧꯔꯒꯁꯨ ꯄꯤꯖꯅꯤꯡꯕꯒꯤꯀꯣ꯫ ꯑꯗꯨ ꯇꯧꯔꯁꯤ꯫ ꯑꯩ ꯂꯥꯛꯄꯗ ꯒꯤꯐ ꯍꯥꯟꯅ ꯂꯥꯛꯑꯦ꯫ ꯀꯅꯥꯅ ꯄꯤꯔꯝꯃꯤꯅꯦꯕ, ꯀꯨꯀꯨ? ꯁꯅꯥꯒꯤ ꯃꯃꯥꯅ꯫ Thank you. Marinate ꯇꯧꯕ ꯂꯣꯏꯔꯦ꯫ ꯁꯤꯁꯤꯅ ꯍꯥꯎꯔꯦꯕ꯫ ꯃꯊꯪ ꯔꯦꯁꯤꯄꯤ ꯍꯥꯞꯄꯛꯑꯒꯦ꯫ ꯑꯩꯅ ꯃꯈꯜ ꯑꯃ ꯌꯦꯡꯕꯅꯦꯕ꯫ ꯍꯧꯖꯤꯛ ꯆꯤꯛꯀꯟ ꯕꯤꯔꯌꯥꯅꯤꯒꯤ ꯆꯤꯛꯀꯟ ꯊꯣꯡꯒꯠꯂꯁꯤ꯫ ꯌꯦꯟ ꯍꯥꯞꯄꯁꯤꯃ ꯕꯦꯂꯦꯟꯁ ꯑꯣꯏꯗꯦ꯫ ꯑꯝꯇꯪ ꯕꯦꯂꯦꯟꯁ ꯑꯣꯏꯔꯗꯤ ꯌꯦꯡꯉꯁꯤ, ꯍꯥꯞꯄꯁꯤ꯫ ꯑꯝꯇ ꯍꯥꯞꯄꯤꯒꯦ꯫ ꯑꯂꯨꯁꯨ ꯍꯥꯞꯄꯦꯀꯣ꯫ ꯑꯂꯨ꯫ ꯍꯥꯞꯆꯤꯟꯕꯈꯩ ꯇꯧꯔꯁꯤ꯫ ꯍꯥꯞꯆꯤꯟꯕꯈꯩ ꯇꯧꯔꯦꯅꯦ꯫ ꯍꯥꯞꯆꯤꯟꯕꯈꯩ꯫ ꯁꯤꯅ ꯑꯃꯨꯛ ꯅꯦꯛꯁ ꯇꯔꯟ꯫ ꯊꯣꯡꯉꯁꯦ ꯀꯨꯞꯁꯜꯂꯒ ꯁꯤ ꯃꯅꯨꯡꯁꯤꯗ ꯆꯥꯛ ꯌꯦꯡꯍꯧꯕ ꯌꯥꯏ꯫ ꯀꯦꯃꯦꯔꯥ ꯚꯤꯗꯤꯑꯣ ꯑꯗꯨꯝ ꯅꯝꯕ ꯂꯩꯇꯦ ꯍꯧꯖꯤꯛꯅꯦ꯫ ꯀꯩꯅꯣ ꯇꯧꯔꯦ, ꯆꯦꯡ ꯍꯥꯞꯈ꯭ꯔꯦ꯫ ꯁꯤ ꯆꯦꯡꯁꯤꯅꯅꯦ ꯌꯥꯝ ꯄꯨꯔꯥ ꯃꯨꯟꯕꯗꯤ ꯅꯠꯇꯕ, ꯃꯨꯜꯂꯝꯗꯥꯏꯗꯅꯤꯀꯣ ꯂꯧꯊꯣꯛꯇꯣꯏꯁꯦ꯫ ꯑꯃꯠꯇ ꯔꯦꯁꯤꯄꯤ ꯁꯨꯃꯥꯏꯅ ꯀꯩꯅꯣ ꯇꯧꯔꯒ ꯅꯝꯕ ꯐꯪꯗꯦ ꯃꯦꯝ, ꯍꯥꯏꯗꯤ ꯐꯣꯟꯁꯨ ꯃꯌꯥꯝ ꯂꯥꯛꯑꯦꯀꯣ ꯉꯁꯤꯗꯤ꯫ ꯃꯌꯥꯝꯅ ꯅꯨꯡꯁꯤꯕꯤꯕꯅꯤꯅ ꯑꯩ ꯐꯣꯟꯁꯨ ꯃꯌꯥꯝ ꯑꯃ ꯇꯧꯕꯤꯔꯛꯑꯦ, ꯑꯗꯒꯤ ꯑꯩ ꯊꯕꯛ ꯃꯌꯥꯝ ꯑꯃ ꯏꯊꯣꯟꯅ ꯇꯧꯕꯅꯤꯅꯅꯦ ꯑꯩ ꯀꯩꯅꯣ ꯇꯧꯋꯦ꯫ ꯑꯗꯨꯅ ꯁꯣꯝꯗꯅ ꯆꯤꯛꯀꯟꯗꯣ ꯂꯩꯔꯦ꯫ ꯂꯣꯏꯔꯝꯗꯥꯏꯗ ꯑꯃꯨꯛ ꯈꯔꯒ ꯍꯥꯞꯄꯛꯑꯒꯦ ꯃꯦꯝ꯫ ꯅꯣꯡꯃ ꯐꯖꯅ ꯔꯦꯁꯤꯄꯤ ꯇꯧꯔꯒ ꯐꯖꯅ ꯍꯥꯞꯄ ꯂꯣꯏꯔꯦ꯫ ꯕꯤꯔꯌꯥꯅꯤꯒꯤ ꯆꯤꯛꯀꯟꯁꯦ ꯂꯩꯔꯦ ꯃꯦꯝ꯫ ꯆꯦꯡ ꯁꯧꯒꯠꯂꯛꯑꯦ꯫ ꯂꯥꯌꯔ ꯑꯃꯃꯝ ꯂꯧꯊꯣꯛꯄ ꯍꯧꯔꯁꯤ꯫ ꯍꯥꯏꯒꯦꯕ, ꯆꯦꯡꯁꯦ ꯑꯍꯥꯟꯕ ꯂꯧꯊꯣꯛꯄꯁꯤꯅꯅꯦ, ꯁꯤꯗ ꯍꯥꯟꯅ ꯍꯥꯞꯄꯤꯔꯦꯕ, ꯑꯗꯨꯒ ꯑꯗꯨꯝ ꯀꯣꯟꯅ ꯃꯨꯜꯂꯛꯄꯁꯤꯅ ꯂꯥꯁꯇꯀꯣ꯫ ꯑꯗꯨꯒ ꯉꯁꯥꯏꯒꯤꯗꯨꯗ ꯍꯧꯖꯤꯛ ꯍꯥꯞꯇꯣꯔꯕꯅꯤꯅ ꯄꯨꯗꯤꯅꯥ ꯈꯔ ꯁꯨꯃꯥꯏꯅ ꯇꯧꯔ ꯇꯧꯔꯒ ꯂꯥꯁ ꯂꯥꯁꯁꯤꯅ ꯃꯨꯟꯕ ꯍꯦꯟꯗꯣꯏꯅꯦ꯫ ꯑꯗꯨꯃꯥꯏꯅ ꯁꯟꯇꯣꯛꯄꯤꯔꯣ꯫ ꯑꯩ ꯉꯔꯥꯡ ꯑꯃ ꯂꯣꯏꯔꯦ, ꯑꯂꯨ ꯃꯨꯜꯂꯦ꯫ ꯑꯃ ꯑꯃꯨꯛ ꯇꯧꯔꯒꯦ꯫ ꯍꯥꯎ ꯍꯥꯎꯇꯕ ꯑꯗꯨꯗꯤ ꯃꯌꯥꯝ ꯈꯪꯗ꯭ꯔꯦ꯫ ꯌꯥꯝꯅ ꯄꯤꯖꯅꯤꯡꯅꯗꯤ ꯇꯧꯕꯅꯦ, ꯑꯗꯣ ꯈꯪꯗꯦ, ꯌꯦꯡꯉꯁꯤ꯫ ꯌꯥꯝ ꯍꯥꯎꯕ꯭ꯔꯥ? ꯍꯣꯏ, ꯌꯦꯟꯕ ꯍꯧꯔꯒꯦ꯫ ꯁꯦ, ꯀꯩꯅꯣ ꯇꯧꯔꯣ ꯂꯥꯛꯑꯣ꯫ ꯇꯤꯐꯤꯟꯅꯦ꯫ ꯁꯤ ꯑꯃꯨꯛ꯫ ꯍꯟꯗꯛꯀꯤꯁꯦ ꯃꯩ ꯇꯥꯗꯣꯏꯅꯦ꯫ ꯑꯩꯅ ꯃꯇꯥꯏ ꯃꯇꯥꯏꯗꯩ ꯀꯣꯠꯀꯗꯕ ꯕꯤꯔꯌꯥꯅꯤ ꯀꯣꯠꯀꯦ ꯍꯥꯏꯔꯗꯤ꯫ ꯁꯤ ꯂꯣꯏꯔꯦ, ꯇꯔꯟ ꯑꯅꯤ꯫ ꯌꯥꯔꯦ, ꯌꯥꯝ ꯅꯝꯕ, ꯌꯥꯝ ꯅꯝꯕ ꯌꯥꯔꯣꯏ꯫ ꯌꯥꯔꯦ꯫ ꯉꯥꯏꯈꯣ, ꯃꯊꯛꯇ ꯀꯩꯅꯣ, ꯑꯣꯅꯤꯌꯟ ꯈꯤꯇ ꯆꯥꯏꯒꯦ꯫ ꯁꯤꯁꯨ ꯇꯣꯉꯥꯟꯅ ꯑꯝꯇ ꯇꯥꯍꯜꯂꯣ꯫ ꯀꯂꯔꯗꯤ ꯐꯖꯩ꯫ ꯑꯅꯤꯁꯨꯕꯅꯦ, ꯂꯣꯏꯔꯦ, ꯍꯟꯗꯛꯀꯤ ꯕꯤꯔꯌꯥꯅꯤ ꯔꯥꯎꯟ ꯂꯣꯏꯔꯦ꯫ ꯂꯣꯏ ꯂꯣꯏꯔꯦ, ꯂꯣꯏꯅꯃꯛ ꯐꯦꯡꯗꯣꯛ ꯆꯥꯝꯊꯣꯛꯑꯒ ꯉꯥꯒꯤ ꯑꯃꯨꯛꯅꯦ꯫ ꯉꯥꯁꯦ ꯑꯃꯨꯛ ꯇꯧꯔꯒꯦ, ꯇ꯭ꯔꯥꯏ ꯇꯧꯒꯦ꯫ ꯁꯤꯗꯤ ꯉꯁꯤꯗꯤ ꯑꯩꯅꯅꯦ, ꯍꯣꯝ ꯀꯨꯛ ꯑꯣꯏꯅ ꯂꯣꯏ ꯄꯤꯖꯅꯤꯡꯕ ꯍꯥꯏꯇꯥꯔꯦ ꯃꯌꯥꯝꯁꯦ꯫ ꯑꯗꯨꯒꯤ ꯄꯤꯖꯅꯤꯡꯕꯗꯤ ꯃꯤ ꯌꯥꯝ ꯂꯩꯌꯦ, ꯑꯗꯣ ꯑꯁ, ꯃꯤ ꯌꯥꯝ ꯌꯥꯝꯃꯦ꯫ ꯑꯗꯨꯅ ꯉꯁꯤ ꯈꯔ ꯄꯤꯖꯕ ꯈꯔ ꯄꯤꯖꯔꯦ, ꯑꯗꯨꯒ ꯅꯣꯡ ꯈꯔ ꯈꯔ ꯃꯊꯪ ꯃꯊꯪ ꯀꯣ꯫ ꯕꯥꯅꯦ, ꯔꯥꯏꯇꯥꯒ ꯑꯝꯇ ꯁꯦꯝꯕꯤꯗ꯭ꯔꯦ ꯃꯌꯥꯝ, ꯑꯩ ꯅꯪꯗ꯭ꯔꯦ, ꯑꯩ ꯉꯝꯗ꯭ꯔꯦ꯫ ꯔꯥꯏꯇꯥ ꯍꯥꯏꯕꯗꯤ ꯑꯃ ꯀꯔꯠꯀ ꯅꯍꯥꯟꯃꯨꯛ ꯁꯦꯝꯕꯤꯕꯗꯥꯏꯅꯦ? ꯑꯃ, ꯑꯗꯨꯒ ꯍꯣꯏ, ꯍꯣꯏ, ꯖꯣꯟ ꯁꯦꯝꯕꯗꯣ꯫ ꯑꯗꯨ ꯌꯥꯎꯗ꯭ꯔꯁꯨ ꯍꯥꯎꯕ ꯅꯠꯇ꯭ꯔꯣ? ꯌꯥꯔꯦ, ꯌꯥꯔꯦ, ꯆꯥꯔꯣ ꯅꯕꯥꯅꯤ꯫ ꯃꯕꯥꯅꯤꯅ ꯉꯁꯥꯏꯗꯒꯤ ꯑꯩꯒꯤ ꯄꯣꯠꯁꯤꯡꯁꯦ ꯌꯦꯟꯕꯤꯔꯤꯅꯦ ꯃꯌꯥꯝꯗ꯫ ꯑꯩꯒꯤ, ꯍꯥꯎꯕ꯭ꯔꯥ? ꯍꯣꯏ꯫ ꯅꯣꯏ ꯍꯥꯎꯔꯗꯤ ꯌꯥꯔꯦ꯫ ꯑꯩꯒꯤ ꯕꯣꯔ ꯄꯤꯕꯤꯔꯣ ꯍꯣꯔꯦꯟ꯫ ꯁꯤ ꯖꯨꯋꯥꯁꯤ ꯂꯣꯏ ꯂꯣꯏꯔꯒ ꯐ꯭ꯔꯦꯁ ꯑꯞ ꯐꯖꯅ ꯇꯧꯊꯔꯒ꯫ ꯆꯥꯔꯣ, ꯆꯥꯔꯣ꯫ ꯐꯤꯁꯀꯤ ꯂꯣꯏꯔꯦ ꯃꯌꯥꯝ꯫ ꯐꯤꯁꯀꯤꯁꯦ ꯀꯩꯅꯣꯗ ꯑꯩꯒꯤ ꯏꯅꯥꯎꯅꯨꯄꯤꯁꯤꯡꯅ ꯈꯔ ꯄꯤꯕꯤꯔꯦ꯫ ꯐꯤꯕꯝ ꯆꯥꯔꯤꯉꯩꯗ ꯁꯔꯄ꯭ꯔꯥꯏꯖ ꯄꯤꯕ ꯂꯥꯛꯁꯟꯕꯩ ꯗꯣꯁꯥꯗꯤ꯫ ꯑꯅꯤꯡ ꯑꯅꯤꯡ ꯂꯣꯏ ꯊꯨꯡꯖꯔꯣ꯫ ꯑꯩꯅ ꯁꯣꯝꯗ ꯀꯥꯡꯋꯥꯂꯤ ꯚꯥꯏ ꯃꯥꯜꯂꯤꯉꯥꯏꯁꯦ ꯂꯥꯛꯁꯜꯂꯦ꯫ ꯊꯕꯛ ꯑꯝꯇ ꯂꯣꯏꯗ꯭ꯔꯤ꯫ ꯃꯥ꯫ ꯀꯩꯒꯤꯅꯣ ꯅꯣꯏꯅ ꯁꯤ ꯇꯧꯔꯤꯁꯤꯕꯣ? ꯑꯩꯅ ꯕꯤꯔꯌꯥꯅꯤ ꯑꯝꯇꯪ ꯄꯤꯖꯍꯧꯒꯦ ꯇꯧꯔꯒ꯫ ꯆꯤꯞ ꯕꯣꯁꯀꯣ ꯂꯩꯇꯦ꯫ ꯑꯩꯅ ꯇꯣꯡꯗꯦ꯫ ꯁꯦꯟꯗꯜ ꯇꯣꯡꯉꯣ꯫ ꯑꯁ, ꯑꯩ ꯀꯥ ꯌꯥꯝ ꯃꯣꯠꯂꯤ꯫ ꯋꯥꯏꯒ ꯁꯤꯠꯇ꯭ꯔꯤꯕꯅꯦ ꯕꯦꯂꯦꯟꯇꯤꯅꯥ꯫ ꯇꯣꯡꯉꯣ꯫ ꯋꯥꯏ ꯁꯤꯠꯇ꯭ꯔꯤꯕꯅꯦ꯫ ꯑꯩ ꯂꯣꯏ ꯀꯩꯅꯣ ꯇꯧꯔꯤꯉꯩ ꯂꯣꯏꯁꯤꯟꯕ ꯁꯪꯗꯦ꯫ ꯑꯩꯗꯤ ꯌꯥꯎ ꯐꯪꯉꯔꯣꯏ ꯐꯤꯕꯝꯁꯦ꯫ ꯑꯩ ꯌꯥꯎꯕ ꯌꯥꯔꯣꯏꯗꯣꯔꯦ꯫ ꯀꯩꯅꯣ ꯅꯣꯏꯅ ꯑꯩꯉꯣꯟꯗ ꯇꯧꯔꯤꯁꯤꯕꯣ? ꯀꯩꯅꯣ ꯐꯣꯇꯣ ꯀꯥꯞꯍꯧꯗ꯭ꯔꯦ ꯅꯪ ꯁꯤꯗꯤ? ꯀꯥꯞꯍꯧꯕ꯭ꯔꯣ? ꯌꯥꯝ ꯍꯔꯥꯎꯋꯦ꯫ ꯐꯣꯇꯣ ꯑꯝꯇ ꯀꯥꯞꯀꯦ꯫ ꯑꯁ, ꯑꯩ ꯀꯥꯁꯦ ꯌꯥꯝ ꯑꯩꯉꯣꯟꯗ ꯀꯥꯞꯄꯔꯣꯏꯒꯦ, ꯅꯪ ꯀꯥꯞꯄꯃꯤꯅ꯫ ꯌꯦꯡꯉꯨꯅꯦ, ꯑꯩꯕꯨ ꯁꯦꯔꯥꯟ ꯇꯨꯔꯥꯟ ꯇꯧꯅꯕ꯫ ꯀꯪꯗ꯭ꯔꯤꯒꯦ꯫ ꯆꯠꯂꯍꯦ, ꯅꯁꯛꯇꯨꯒ꯫ ꯑꯃꯨꯛꯀ ꯂꯥꯎ, ꯕ꯭ꯂꯣ ꯇꯧꯔꯒꯦ, ꯑꯩ ꯋꯤꯁ ꯇꯧꯔꯒꯦꯀꯣ꯫ Happy birthday. ꯑꯩ ꯐꯤꯕꯝꯁꯦ ꯌꯦꯡꯉꯨ꯫ Thank you. ꯇꯧꯔꯤꯁꯦ ꯌꯦꯡꯉꯨ꯫ ꯆꯠꯂꯣ, ꯄꯦꯅꯤꯅ ꯆꯥꯎꯔꯣ꯫ ꯍꯣꯏ, ꯆꯥꯎꯔꯣ꯫ ꯍꯣꯏ꯫ ꯑꯩꯁꯨ ꯍꯜꯂꯛꯇ ꯉꯥꯏꯔꯤꯌꯦ꯫ ꯍꯣꯏ꯫ Happy birthday. ꯀꯩꯅꯣ ꯇꯧꯔꯤꯕꯁꯤꯕꯣ? ꯀꯩꯅꯣ? ꯑꯩ ꯄꯦꯟꯅ ꯊꯝꯃꯒꯦ꯫ ꯆꯦ, ꯍꯦꯄꯤ ꯕꯔꯊꯗꯦ꯫ ꯇꯨꯒꯤꯅꯤꯀꯣ, ꯂꯩꯅꯦ꯫ ꯁꯤ ꯄꯥꯏꯌꯨ꯫ ꯑꯩꯗꯤ ꯔꯣꯃꯥꯟ ꯀꯥꯏꯁꯤꯅ ꯏꯄꯥꯝ ꯄꯥꯝꯖꯩꯅꯦ꯫ ꯃꯥꯅ ꯑꯉꯥꯡ ꯂꯧꯁꯜꯂꯣ꯫ ꯂꯩꯗꯨꯗꯤ ꯄꯥꯏꯔꯣ꯫ ꯄꯥꯏꯔꯣ ꯑꯗꯨꯝ꯫ Happy birthday. Thank you. ꯁꯦ, ꯎꯕ꯭ꯔꯣ? ꯈꯪꯗꯦ, ꯑꯩ ꯕꯔꯥꯕꯔ꯫ Thank you. ꯁꯦ, ꯐꯛꯀ ꯊꯥꯒꯦꯁꯦ꯫ ꯐꯛ ꯊꯥꯗꯁꯨ ꯐꯃꯨꯡꯗ ꯐꯝꯖꯜꯂꯣꯗꯅ꯫ ꯑꯩ ꯁꯥꯏꯀꯜꯗ ꯐꯝꯃꯅꯤ꯫ ꯑꯩꯒꯤ ꯚꯔꯥꯅꯦ ꯅꯣꯏꯅ ꯇꯧꯔꯤꯁꯦ꯫ ꯃꯑꯣꯡ ꯅꯨꯄꯤ꯫ ꯁꯤꯗꯩꯁꯤꯗ ꯑꯩ ꯒꯤꯒꯤ ꯍꯥꯏꯁꯦ꯫ ꯒꯤꯒꯤ ꯍꯥꯏꯁꯦ꯫ ꯒꯤꯒꯤ ꯍꯥꯏꯁꯦ ꯃꯥ꯫ ꯃꯁꯥ ꯐꯕꯅ ꯂꯟꯅꯤ꯫ ꯑꯩ ꯕꯤꯔꯌꯥꯅꯤꯗꯣ ꯈꯔ ꯁꯥꯍꯟꯕꯗꯤ ꯌꯥꯕꯅꯤ꯫ ꯀꯩ ꯆꯥꯗꯣꯏꯅꯣ? ꯅꯣꯏ ꯁꯨꯃꯥꯏꯅ ꯇꯧꯅꯤꯁꯨ ꯈꯣꯏꯔꯣ꯫ ꯌꯦꯡꯕꯁꯨ ꯂꯣꯏꯗ꯭ꯔꯤꯌꯦ꯫ ꯂꯥꯛꯄꯤꯔꯦ꯫ ꯑꯩ, ꯃꯥꯅ ꯑꯉꯥꯡ ꯃꯌꯥꯝ ꯄꯨꯔꯒ ꯑꯩ ꯀꯔꯤꯝꯇꯁꯨ ꯄꯤꯖꯕ ꯉꯝꯗꯦ ꯇꯧꯔꯤꯁꯦ꯫ ꯑꯍꯥꯎꯕ ꯄꯤꯖꯔꯤꯁꯦ꯫ ꯀꯗꯥꯏ? ꯔꯣꯃꯥꯅꯤꯀꯥꯒ ꯌꯥꯎꯔꯛꯑꯦ ꯃꯤ꯫ ꯑꯗꯨ ꯏꯅꯥꯎꯅꯦꯕ꯫ ꯁꯔꯄ꯭ꯔꯥꯏꯖ ꯔꯣꯃꯥꯅꯤꯀꯥ ꯈꯔ ꯅꯛꯄꯅꯤꯅ ꯍꯧꯔꯛꯑꯅꯤ ꯈꯪꯉꯦꯕ꯫ How come? ꯑꯩꯗꯤ ꯁꯔꯄ꯭ꯔꯥꯏꯖ꯫ ꯅꯪꯒꯤ ꯄꯤꯁꯨꯝ ꯌꯦꯛꯄꯒꯤꯗꯃꯛꯇ ꯍꯧꯔꯤꯅꯦ꯫ ꯆꯥ, ꯆꯥ꯫ ꯍꯥꯏꯕꯁꯦ ꯀꯗꯥꯏ ꯂꯩꯗꯣꯏ ꯌꯦꯡꯉꯨꯅꯦ꯫ ꯑꯩꯕꯨ ꯂꯥꯛꯑꯒ ꯀꯦꯕꯤꯔꯒ ꯀꯦꯛ ꯀꯛꯄꯤꯗꯣꯏꯅꯦ꯫ ꯑꯩꯃꯨꯛ ꯂꯥꯏꯕꯛ ꯐꯕꯁꯦ꯫ ꯂꯥꯎ꯫ ꯃꯥ ꯚꯤꯗꯤꯑꯣ ꯅꯝꯃꯤ ꯍꯥꯏꯔꯛꯄ ꯑꯗ ꯑꯩꯅ ꯁꯨꯠ ꯇꯧ꯫ ꯗꯣꯒ ꯂꯚꯔꯁ ꯃꯌꯥꯝꯅ ꯐꯨꯅꯤꯡꯒꯗꯕ꯫ ꯇꯅꯨ ꯍꯥꯠꯂꯣ ꯍꯥꯏꯔꯛꯇꯅ꯫ ꯍꯨꯏ ꯎꯕ꯭ꯔꯣ ꯑꯗꯨꯗꯣ? ꯎꯗꯦꯗ, ꯑꯁ, ꯑꯩꯅ ꯒꯥꯔꯤꯗ ꯂꯥꯛꯎ ꯃꯥꯟꯗꯣꯏꯅꯦ꯫ ꯚꯤꯗꯤꯑꯣ ꯅꯝꯃꯝꯗ꯭ꯔꯦ꯫ ꯑꯩꯒꯤ ꯁꯤꯁꯇꯔ ꯃꯌꯥꯝꯁꯦ ꯂꯥꯛꯏꯗꯣ ꯑꯩꯅ ꯀꯧꯕ ꯅꯠꯇꯦꯀꯣ, ꯃꯣꯏ ꯂꯥꯛꯑꯒ ꯑꯩꯕꯨ ꯀꯦꯕꯤ ꯌꯦꯂꯣꯒ ꯂꯤꯠꯍꯟꯈ꯭ꯔꯦ꯫ ꯑꯗꯣ ꯑꯁꯦꯡꯕꯒꯤ꯫ ꯃꯊꯪ ꯆꯍꯤꯒꯤ ꯂꯥꯏꯔꯤꯛ ꯁꯨꯃꯥꯏꯅ ꯂꯪꯉꯨ꯫ ꯑꯩ ꯀꯞꯅꯤꯡꯉꯦ꯫ I never expect. ꯑꯩ ꯏꯅꯥꯎꯄꯤ ꯃꯌꯥꯝꯁꯦ ꯀꯩꯅ ꯀꯩꯅꯣ ꯇꯧꯅꯤ ꯇꯧꯔꯤꯁꯦ꯫ ꯃꯤ ꯃꯌꯥꯝ ꯂꯦꯞꯄ ꯆꯟꯒ ꯌꯦꯂꯣꯅ ꯃꯆꯨ ꯇꯥ ꯃꯥꯜꯂꯦ ꯑꯁꯦꯡꯕ꯫ ꯃꯌꯥꯝ, ꯃꯌꯥꯝ, ꯑꯩ ꯕꯔꯊꯗꯦꯗꯤ ꯇꯧꯗꯦ, ꯑꯩ ꯇꯨꯃꯤꯟꯅ ꯌꯨꯝꯗ ꯂꯣꯜꯂꯒ ꯂꯩꯕꯅꯤꯀꯣ꯫ ꯑꯩꯒꯤ ꯁꯤꯁꯇꯔ ꯃꯣꯏ ꯃꯌꯥꯝ ꯂꯩꯉꯩꯗ ꯑꯩ ꯀꯩꯝꯇ ꯋꯥꯗꯦꯗ, ꯅꯠꯇ꯭ꯔꯣ? ꯂꯥꯎ꯫ ꯑꯩꯒꯤ ꯄꯥꯔꯇꯤ ꯂꯥꯛꯑꯦ ꯇꯨ꯫ ꯀꯔꯤ? ꯁꯤ, ꯊꯥꯡꯒꯤ ꯊꯥꯡ ꯌꯥꯝ ꯌꯥꯎꯔꯤꯗꯨꯗꯤ꯫ ꯁꯤ ꯀꯅꯥ ꯂꯩꯔꯦ? ꯍꯥ? ꯁꯤꯁꯦ ꯀꯅꯥ ꯂꯩꯔꯦ? ꯁꯤꯁꯦ ꯖꯣꯗ ꯑꯃ ꯄꯤꯔꯝꯕꯅꯤ꯫ ꯑꯣ, ꯑꯗꯨꯗꯤ ꯄꯣꯄꯥ ꯀꯥꯡꯕꯨ꯫ ꯄꯣꯄꯥꯅꯦ꯫ ꯄꯣꯄꯥ ꯉꯥꯛꯇ꯫ ꯁꯤꯁꯨ ꯄꯣꯄꯥꯔꯥ? ꯁꯤ ꯀꯦꯛ ꯑꯦꯛꯁꯄ꯭ꯔꯦꯁ꯫ ꯑꯣ꯫ ꯁꯤ ꯀꯃꯥꯏꯅ ꯌꯣꯟꯗꯣꯏꯅꯣ ꯁꯨꯃꯥꯏꯅ ꯅꯠꯇ꯭ꯔꯥ? ꯑꯩ ꯈꯪꯗꯦꯀꯣ, ꯑꯩ ꯁꯨꯃꯥꯏꯅ ꯁꯤꯟꯒꯦ꯫ ꯑꯗꯨ ꯑꯗꯨꯝ ꯌꯦꯡꯗꯣꯏꯅꯦ, ꯁꯤ ꯊꯥꯗꯣꯏꯅꯦ꯫ ꯏꯃꯥꯒ ꯏꯗꯣꯝꯆꯥꯒ ꯏꯃꯥꯕꯣꯛꯀ ꯍꯥꯟꯅ ꯐꯣꯇꯣ ꯅꯝꯕꯤꯔꯣ, ꯑꯗꯨꯒ ꯃꯃꯥꯒ ꯃꯗꯣꯝꯆꯥꯒ ꯆꯠꯇꯣꯏꯅꯦ꯫ ꯑꯩ ꯏꯃꯥꯕꯣꯛꯇꯤ? ꯚꯤꯗꯤꯑꯣ ꯑꯃ ꯅꯝꯃꯨꯀꯣ, ꯃꯥꯏ ꯂꯩꯇꯦ꯫ ꯁꯤ ꯂꯥꯛꯑꯣ꯫ ꯃꯥ ꯇꯧꯁꯅꯨ ꯀꯩꯅꯣ, ꯅꯪꯅ ꯄꯣꯛꯄꯅꯦ ꯑꯩꯁꯦ꯫ ꯅꯥꯎꯕꯤ ꯂꯥꯛꯑꯣꯅꯦ, ꯅꯆꯟꯅꯨꯄꯤ꯫ ꯑꯩꯒꯤ ꯄꯤꯛꯈ꯭ꯔꯕ ꯀꯥꯁꯤꯗ꯫ ꯀꯗꯥꯏ ꯏꯃꯥꯕꯣꯛꯇꯤ? ꯁꯤ ꯂꯥꯛꯑꯣ꯫ ꯅꯣꯏꯗꯒꯤ ꯕꯣꯔ ꯅꯤꯍꯧꯒꯦ ꯇꯧꯕꯅꯦ, ꯑꯩꯅ ꯄꯤꯛꯇ꯭ꯔꯨ ꯄꯤꯛꯏꯉꯩꯗ꯫ ꯏꯆꯦ ꯂꯥꯛꯑꯣ, ꯅꯪ ꯍꯥ? ꯏꯃꯥꯕꯣꯛ ꯀꯗꯥꯏꯅꯣꯃꯤ? ꯊꯤꯒꯦ ꯇꯧ ꯇꯧꯅꯦ꯫ ꯏꯃꯥ꯫ ꯈꯤꯇꯪ ꯐꯕ ꯊꯤꯒꯦ ꯍꯥꯏꯗꯤ ꯃꯥ ꯑꯩ ꯑꯃꯨꯛ ꯖꯤꯋꯥꯒꯤ ꯕꯥꯔꯗꯦꯅꯦ ꯉꯁꯤ꯫ ꯏꯁꯩ ꯁꯛꯑꯣ, ꯏꯁꯩ ꯁꯛꯑꯣ꯫ ꯌꯥꯔꯦꯗ꯫ ꯁꯤꯅ ꯌꯥꯝ ꯄꯦꯜꯂꯤꯁꯤ ꯀꯩꯒꯤꯅꯣ? ꯐꯖꯩ, ꯐꯖꯕꯅꯤ꯫ ꯑꯃꯗꯤ ꯄꯦꯜꯂꯤ, ꯁꯤꯗꯤ ꯌꯥꯝ ꯄꯦꯜꯂꯤ꯫ ꯏꯟꯒꯦꯔꯣ ꯑꯃ? ꯌꯥꯔꯦꯗ, ꯌꯨꯝꯗ ꯂꯩꯔꯦ꯫ ꯖꯨꯂꯤ ꯌꯥꯝ ꯃꯌꯥꯡ ꯀꯪꯁꯤꯜꯂꯝꯃꯦ꯫ ꯅꯪꯁꯨ ꯁ꯭ꯋꯥꯏꯗ ꯂꯥꯛꯎ, ꯅꯁꯦ꯫ ꯌꯥꯝꯗꯤ ꯂꯣꯏ ꯍꯥꯏꯔꯦ꯫ ꯏꯃꯥꯕꯨ ꯍꯥꯏꯅꯣ꯫ ꯌꯥꯔꯦ, ꯑꯩꯈꯣꯏ ꯐꯣꯇꯣ ꯑꯃ ꯅꯝꯃꯣ꯫ ꯂꯦꯞꯄꯨꯁꯦ, ꯐꯖꯅ ꯂꯦꯞꯄꯣ, ꯐꯖꯅ ꯂꯦꯞꯄꯣꯁꯦ, ꯅꯝꯍꯜꯂꯁꯤ꯫ ꯐꯣꯇꯣ꯫ ꯃꯩꯈꯦꯠ ꯆꯨꯔꯣ꯫ ꯉꯥꯏꯈꯣꯀꯣ, ꯃꯣꯏ ꯃꯤ ꯋꯥꯠꯂꯤ꯫ ꯃꯤ ꯋꯥꯠꯂꯤ, ꯃꯤ ꯋꯥꯠꯂꯤ꯫ ꯃꯤ ꯂꯣꯏ ꯁꯨꯏꯌꯦ, ꯅꯨꯡꯉꯥꯏꯌꯦ꯫ ꯕꯦꯅꯤꯁꯨ ꯀꯧꯕꯤꯔꯝꯃꯗꯤ ꯐꯗꯧꯅꯤ꯫ ꯏꯁꯩ ꯑꯃꯗꯤ ꯁꯛꯀꯗꯕꯅꯤ꯫ ꯂꯥꯛꯑꯣ, ꯅꯪꯅꯤꯅꯦ ꯃꯔꯨꯗꯤ꯫ ꯑꯩ ꯅꯨꯄꯤꯉꯥꯏꯗ ꯅꯪꯁꯨ ꯑꯝꯇ ꯂꯥꯛꯑꯣ꯫ ꯂꯥꯛꯑꯣ, ꯀꯥꯞꯄꯁꯤ, ꯄꯨꯂꯞ ꯑꯃꯨꯛ ꯀꯥꯞꯄꯁꯤ꯫ ꯂꯦꯞꯄꯣ, ꯂꯦꯞꯄꯣ, ꯂꯦꯞꯄꯣ꯫ ꯀꯅꯥꯗ ꯌꯦꯡꯗꯣꯏꯅꯣ? ꯑꯩꯉꯣꯟꯗ꯫ ꯑꯗꯨꯗꯤ ꯚꯤꯗꯤꯑꯣ ꯑꯃꯅ ꯚꯤꯗꯤꯑꯣ ꯅꯝꯃꯤ꯫ ꯇꯧꯋꯦ, ꯇꯧꯋꯦ꯫ ꯅꯣꯏ ꯐꯤꯂꯝꯒꯤ ꯀꯩꯅꯣ ꯊꯣꯛꯂꯛꯄꯩ ꯇꯥꯏꯞꯇ ꯅꯝꯃꯒ ꯌꯥꯔꯦ, ꯌꯥꯔꯕꯣ? ꯌꯥꯔꯦ꯫ ꯚꯤꯗꯤꯑꯣꯗꯤ ꯑꯗꯨꯝ ꯅꯝꯃꯨꯀꯣ꯫ ꯅꯃꯥꯟꯅꯕꯤ ꯃꯌꯥꯝ ꯂꯩꯔꯣ꯫ ꯉꯥꯏꯈꯣ, ꯅꯣꯏ ꯃꯃꯥꯒ ꯂꯩꯌꯣ꯫ ꯀꯩꯅꯣ, ꯀꯦꯟꯗꯜ ꯑꯣꯐ ꯇꯧꯔꯣ, ꯃꯃꯥꯒ ꯆꯨꯅ ꯀꯩꯅꯣ ꯈꯪꯅꯕ꯫ ꯑꯗꯨꯝ ꯂꯩꯍꯜꯂꯣ꯫ ꯆꯠꯂꯣ, ꯂꯥꯛꯑꯣ꯫ ꯃꯣꯏꯒ ꯇꯧꯔꯁꯤ ꯂꯥꯛꯑꯣ, ꯌꯥꯔꯦ, ꯃꯣꯏ꯫ ꯅꯠꯇꯦ, ꯄꯥꯕꯨꯡꯁꯤꯡ ꯇꯧꯍꯟꯒꯦ꯫ ꯀꯦꯛ ꯑꯃ ꯏꯟꯕꯤꯍꯧꯒꯦꯕ꯫ ꯑꯩ ꯀꯥꯞꯄꯒꯦꯁꯦ꯫ ꯂꯥꯛꯑꯣ, ꯂꯥꯛꯑꯣ꯫ ꯐꯣꯇꯣ ꯑꯃ ꯀꯥꯞꯍꯧꯁꯤ, ꯁꯤ ꯂꯥꯛꯑꯣꯁꯦ꯫ ꯆꯠꯂꯣ ꯅꯪꯁꯨ꯫ ꯌꯥꯅꯤꯗ꯫ ꯑꯩꯈꯣꯏ ꯃꯥꯏꯁꯦ ꯀ꯭ꯔꯤꯝ ꯑꯝꯇ ꯇꯩꯔꯨꯒꯦ꯫ ꯑꯩꯗꯤ ꯁꯨꯡꯈꯪ ꯈꯪꯗꯦꯀꯣ, ꯅꯣꯏ ꯁꯨꯃꯥꯏꯅ꯫ ꯅꯪ ꯈꯔ ꯍꯥꯏꯗꯣ꯫ ꯃꯩ ꯐꯤꯗꯤ ꯐꯤꯗꯤ ꯇꯧꯗꯣꯔꯦ ꯚꯤꯗꯤꯑꯣ꯫ ꯂꯩꯔꯣ, ꯂꯩꯔꯣ꯫ ꯚꯤꯗꯤꯑꯣꯗꯤ ꯃꯥꯏꯗꯤ ꯅꯝꯃꯤ꯫ ꯆꯨꯔꯨꯔꯥ? ꯆꯨꯔꯣ, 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 ꯀꯩꯁꯨ ꯀꯥꯏꯗꯦ꯫ ꯚꯤꯗꯤꯑꯣ ꯑꯗꯨꯝ ꯌꯥꯎꯕꯅꯦ꯫ ꯃꯥꯏ ꯑꯃꯨꯛ ꯆꯥꯒꯅꯤ꯫ Happy birthday to you. ꯑꯃꯗ ꯆꯨꯔꯣ꯫ ꯑꯃꯗ ꯆꯨꯔꯣ꯫ ꯑꯩꯁꯦ ꯍꯟꯗꯛꯅ ꯕꯥꯔꯗꯦ ꯑꯔꯣꯏꯕꯔꯥ ꯀꯩꯅꯣ ꯅꯣꯏ ꯇꯧꯔꯤꯁꯤꯕꯣ? ꯑꯩ ꯒ꯭ꯌꯥꯟ ꯂꯣꯏꯔꯦ, ꯂꯣꯏꯔꯦ, ꯂꯣꯏꯔꯦ꯫ ꯅꯠꯇꯦ, ꯕꯥꯔꯗꯦ ꯂꯣꯏꯕ ꯍꯥꯏꯗꯤ ꯀꯩꯅꯣꯅꯦ꯫ Happy birthday. ꯌꯥꯔꯦ, ꯑꯗꯨ ꯇꯣꯛꯑꯣ꯫ ꯇꯣꯛꯑꯣ, ꯑꯗꯨ ꯌꯥꯔꯣꯏ, ꯁꯤꯁꯇꯔ, ꯇꯣꯛꯑꯣ꯫ ꯑꯩꯈꯣꯏ ꯏꯁꯄꯤꯁꯦꯜ ꯒꯦꯁ ꯂꯥꯛꯑꯦ꯫ ꯏꯁꯄꯤꯁꯦꯜ ꯒꯦꯁ, ꯂꯥ, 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 ꯂꯥ꯫ ꯅꯤꯡ ꯑꯝꯇ꯫ Happy birthday to you. Happy birthday to you. Happy birthday, dear Julia. Happy birthday to you. ꯑꯃ ꯀꯧꯀꯧ ꯃꯥꯅꯤ, ꯃꯥꯅꯤ, ꯑꯃ ꯆꯍꯤ ꯀꯌꯥ ꯁꯨꯔꯦ? How old are you? 24 ꯍꯥꯏꯌꯣ꯫ ꯍꯥꯏꯌꯣ꯫ 14꯫ ꯑꯩ ꯑꯅꯤ꯫ ꯁ꯭ꯋꯤꯠ 14꯫ ꯌꯥꯔꯦ, ꯑꯃꯃꯝ ꯅꯝꯃꯣ, ꯅꯝꯃꯣ꯫ ꯑꯩ ꯅꯉꯣꯟꯗ ꯏꯟꯕꯤꯔꯒꯦ, ꯑꯩꯉꯣꯟꯗ ꯏꯜꯂꯛꯑꯅꯨ꯫ ꯍꯤꯟꯗꯤꯒ ꯑꯃꯨꯛ ꯐꯥꯡꯖꯜꯂꯗꯣꯏꯔꯣ? ꯍꯤꯟꯗꯤꯒ ꯑꯃꯨꯛ ꯐꯥꯡꯖꯜꯂꯗꯣꯏꯔꯣ? ꯀꯩꯅꯣ? ꯃꯥ ꯅꯕꯦꯝꯕꯔ ꯅꯝꯃꯣꯀꯣ, ꯚꯤꯗꯤꯑꯣ ꯅꯝꯃꯣ꯫ ꯑꯩꯒꯤ ꯏꯃꯥ ꯏꯅꯥꯛ ꯈꯨꯟꯕꯤ꯫ ꯃꯥꯅꯤ꯫ ꯑꯗꯨꯒꯤ ꯀꯩꯅꯣ, ꯍꯟꯗꯛ ꯃꯤ ꯂꯩꯇꯕ ꯌꯥꯎꯋꯦꯕ꯫ ꯂꯣꯏ ꯏꯁ, ꯑꯩ ꯌꯥꯝ ꯆꯥꯎꯃꯜꯂꯤ꯫ ꯅꯨꯡꯉꯥꯏꯇꯦ꯫ ꯅꯪ ꯆꯥꯎꯃꯜꯂꯤ, ꯌꯥꯝ ꯆꯥꯎꯈꯠꯂꯨꯀꯣ꯫ ꯏꯃꯥꯕꯣꯛꯀꯤ ꯑꯃꯨꯛ ꯏꯟꯒꯦ꯫ ꯅꯪ ꯗꯥꯏꯕꯤꯇꯤꯁ ꯏꯃꯥꯕꯣꯛꯀꯤ ꯌꯥꯔꯣꯏ꯫ ꯈꯤꯇꯪ ꯏꯜꯂꯣ꯫ ꯏꯃꯥꯕꯣꯛ ꯂꯥꯛꯑꯣ꯫ ꯀꯩꯅꯣꯒꯤ ꯄꯥꯔꯠ, ꯑꯊꯨꯝꯕ ꯄꯥꯔꯠ ꯅꯠꯇꯕ ꯀꯩꯅꯣ ꯄꯥꯔꯠ ꯅꯠꯇꯕ꯫ ꯑꯊꯨꯝꯕ ꯌꯥꯎꯗꯕ ꯁꯥꯏꯖ꯫ ꯃꯥ ꯏꯟꯗꯕꯩꯔꯣ? ꯏꯃꯥꯕꯣꯛꯇꯤ ꯌꯥꯝ ꯆꯥꯕ ꯌꯥꯗꯦ꯫ ꯕꯣꯔ ꯄꯤꯔꯝꯃꯣ꯫ ꯃꯊꯪ ꯆꯍꯤ ꯌꯨꯝ ꯄꯥꯟꯕ ꯑꯣꯏꯖꯔꯣ꯫ ꯃꯊꯪ ꯆꯍꯤꯗ꯫ ꯃꯊꯪ ꯆꯍꯤꯗ꯫ ꯇꯥꯜꯂꯕꯅꯤꯀꯣ꯫ ꯃꯌꯥꯝ ꯇꯥꯜꯂꯕꯅꯤꯀꯣ꯫ ꯑꯩꯒꯤ ꯌꯣꯜꯂꯣ, ꯑꯩꯒꯤ꯫ ꯑꯩ ꯑꯃꯨꯛ ꯂꯥꯛꯑꯒꯦ꯫ ꯀꯩꯗꯧꯔꯒꯦ? ꯆꯤꯡꯈꯠꯂꯒꯦ꯫ ꯏꯟꯗꯣꯝꯆꯥ, ꯅꯪ ꯀꯔꯝꯕ ꯆꯥꯅꯤꯡꯉꯤ? ꯑꯩꯗꯤ ꯑꯦꯅꯤꯋꯥꯟ꯫ ꯒ꯭ꯂꯤꯇꯔꯗꯣ ꯏꯜꯂꯣ, ꯒ꯭ꯂꯤꯇꯔꯗꯣ꯫ ꯒ꯭ꯂꯤꯇꯔꯗꯣ꯫ ꯌꯥꯏ, ꯌꯥꯏ꯫ ꯅꯪ ꯂꯣꯏ ꯆꯥꯒꯗꯕꯅꯤꯀꯣ꯫ ꯗꯗꯥ ꯂꯥꯛꯑꯣ꯫ ꯌꯥꯝꯅ ꯌꯦꯜꯂꯣ ꯂꯩꯁꯤꯅ ꯆꯦꯁꯤꯗ꯫ ꯂꯣꯏꯅꯃꯛ꯫ ꯑꯩ ꯏꯔꯣꯟꯕ ꯂꯣꯏꯁꯟꯒꯦ꯫ ꯂꯣꯏ꯫ ꯌꯥꯔꯦ, ꯑꯩꯈꯣꯏ ꯃꯥ ꯍꯣꯏ ꯁꯤꯅ ꯁꯤꯅ ꯂꯣꯏꯔꯦ꯫ ꯁ꯭ꯄꯨꯟ ꯑꯃ ꯄꯤꯔꯛꯑꯣ꯫ ꯑꯩꯈꯣꯏ ꯖꯨꯋꯥꯒꯤ ꯄꯥꯔꯇꯤ꯫ ꯁꯦ, ꯁꯦ, ꯁꯦ꯫ ꯑꯩꯈꯣꯏ ꯖꯨꯋꯥꯒꯤ ꯐꯣꯇꯣ, ꯄꯥꯔꯇꯤ꯫ Photo, photo. ꯒꯤꯒꯤ ꯁꯣꯝꯗ ꯐꯣꯇꯣ꯫ ꯒꯤꯒꯤ ꯁꯨꯡꯒꯠꯂꯤꯁꯦ꯫ ꯒꯤꯒꯤ ꯁꯣꯝꯗ ꯌꯦꯡꯉꯣ꯫ ꯀꯩꯅꯣ? ꯒꯤꯒꯤ꯫ ꯁꯨꯃꯥꯏꯅ ꯑꯗꯨꯝ꯫ ꯀꯞꯄꯛꯀꯗꯧꯔꯦ꯫ ꯏꯜꯂꯒꯦꯁꯦ꯫ ꯀꯦꯜꯂꯣ, ꯀꯦꯜꯂꯣ꯫ ꯄꯦꯃꯟꯅ ꯃꯆꯤꯟ ꯃꯥ ꯂꯦꯛꯊꯗꯣꯔꯦꯕ ꯑꯗꯩꯗꯤ꯫ ꯑꯃꯁꯦ꯫ ꯑꯃ ꯄꯤꯔꯤꯁꯤ ꯀꯩꯅꯣ ꯑꯃꯁꯦ? ꯑꯦ, ꯏꯅꯝꯃ ꯀꯩ ꯆꯥꯔꯛꯀꯗꯕ? ꯇꯨꯝꯖꯔꯣ ꯉꯁꯤꯗꯒꯤ꯫ ꯑꯩ ꯑꯃꯨꯛ ꯏꯜꯂꯣꯁꯦ꯫ ꯏꯅꯝꯃ, ꯑꯩꯗꯤ ꯀꯔꯝꯕꯅꯣ? ꯑꯃ ꯍꯦꯛꯀꯦ꯫ ꯑꯇꯩ ꯁꯤ ꯑꯝꯇ ꯏꯜꯂꯣ, ꯃꯁꯨꯁꯦ, ꯃꯁꯨꯗꯣ, ꯌꯥꯔꯦ, ꯃꯁꯨꯗꯣ꯫ ꯒꯤꯒꯤꯗꯤ ꯀꯔꯝꯕ ꯆꯥꯅꯤꯡ ꯈꯜꯂꯣ꯫ ꯅꯪꯒꯤ ꯀꯦꯛ ꯈꯜꯂꯣ, ꯅꯪꯒꯤ ꯀꯦꯛ ꯈꯜꯂꯣ꯫ ꯅꯪꯒꯤ ꯀꯦꯛ ꯀꯔꯝꯕ ꯆꯥꯅꯤꯡꯉꯦ? ꯅꯪꯒꯤ ꯀꯦꯛ ꯈꯜꯂꯣꯁꯦ꯫ ꯀꯔꯝꯕꯅꯣ? ꯑꯃ ꯏꯜꯂꯒꯦ ꯁꯤ꯫ ꯁꯦ, ꯅꯪꯒꯤ ꯕꯥꯔꯗꯦꯅꯦ ꯁꯦ, ꯅꯪꯒꯤ ꯕꯥꯔꯗꯦꯅꯦ ꯀꯩꯅꯣ꯫ ꯇꯥꯃꯣ ꯑꯃꯨꯛ ꯏꯜꯍꯜꯂꯣ꯫ ꯅꯪꯒꯤ ꯀꯔꯝꯕꯅꯣ ꯍꯥꯏꯔꯣ꯫ My friend, my partnerꯅꯦ ꯍꯥꯏꯔꯣ꯫ ꯅꯪꯒꯤ ꯅꯠꯇꯦ, ꯑꯗꯒꯤ ꯂꯣꯏꯅꯃꯛ ꯆꯥꯒꯦ꯫ ꯂꯣꯏꯅ ꯍꯥꯎꯋꯦ꯫ ꯇꯥꯃꯣꯁꯦ꯫ ꯁꯤ, my brother, my cousin brother. ꯏꯄꯣꯝ ꯏꯄꯣꯝ ꯃꯥꯟꯅꯗꯣ꯫ ꯉꯁꯤ ꯂꯣꯏ ꯌꯥꯎꯒꯦ꯫ ꯃꯁꯛ ꯐꯖꯕ ꯌꯥꯎꯕ꯭ꯔꯥ ꯌꯦꯡꯉꯣ꯫ ꯑꯦꯗꯚꯔꯇꯥꯏꯁ ꯈꯨꯇꯧꯁꯦ ꯃꯥꯒꯤ꯫ ꯑꯃꯨꯛꯀ ꯀꯣꯠꯄꯤꯁꯦ꯫ ꯑꯃꯨꯛꯀ ꯂꯧꯁꯤꯔꯥ? ꯀꯩ ꯀꯂꯔ ꯂꯧꯁꯤꯒꯦ? ꯇꯥꯃꯣ ꯂꯥꯛꯑꯣ꯫ ꯔꯦꯗ ꯀꯂꯔꯅꯤ꯫ ꯑꯌꯥ! ꯅꯪꯒꯤ ꯚꯦꯖꯤꯇꯦꯕꯜ ꯃꯣꯔꯦ, ꯚꯦꯖꯤꯇꯦꯕꯜ꯫ ꯑꯩ ꯂꯧꯁꯤ, ꯀꯩ ꯀꯩ ꯍꯩ ꯐꯔꯦ, ꯁꯤꯅꯦ꯫ ꯁꯤꯅꯦ꯫ ꯂꯥꯎ꯫ ꯇꯥꯃꯣ ꯅꯪ ꯀꯔꯝꯕ ꯆꯥꯅꯤꯡꯉꯦ ꯍꯥꯏꯔꯣ? ꯑꯗꯨꯕꯨꯗꯤ ꯌꯥꯔꯝꯅꯤ꯫ ꯀꯩꯅꯣ? ꯉꯁꯤ ꯇꯥꯃꯣ ꯏꯁꯩ ꯈꯔ ꯉꯪ ꯇꯥꯔꯦꯅꯦ ꯑꯗꯨꯗꯤ꯫ ꯑꯣꯜꯂꯝꯗ ꯉꯥꯏꯔꯤ꯫ ꯁꯥꯔꯥ? ꯑꯗꯣ ꯈ꯭ꯋꯥꯏ ꯂꯨꯕ ꯃꯥ ꯕ꯭ꯔꯥꯏꯟ ꯗꯥꯟꯁ ꯆꯠꯂꯨꯕꯗꯒꯤ ꯍꯤꯟꯗꯤ ꯏꯁꯩ ꯆꯠꯂꯨꯕ꯫ ꯁꯤꯂꯣꯡꯗ? ꯍꯤꯟꯗꯤ ꯏꯁꯩ ꯉꯪꯖꯔꯝꯕꯗꯣ꯫ ꯌꯥꯝ ꯌꯥꯎꯋꯦ꯫ ꯐꯣꯇꯣ ꯀꯥꯞꯄꯤꯒꯦ꯫ ꯑꯗꯨ ꯃꯃꯜ ꯂꯥꯎ꯫ ꯑꯩ ꯀꯦꯛ ꯆꯥꯗ꯭ꯔꯦ꯫ ꯑꯅꯤꯃꯛ ꯁꯨꯃꯥꯏꯅ ꯌꯦꯡꯒꯦ꯫ ꯀꯦꯛ ꯆꯥꯗ꯭ꯔꯦ ꯃꯥ꯫ ꯂꯥꯎ, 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 ꯃꯨꯟꯅꯤ ꯂꯥꯎ꯫ ꯁꯨꯃꯥꯏꯅ ꯌꯦꯡꯒꯦ꯫ ꯐꯣꯇꯣ ꯀꯥꯞꯄꯗꯤ ꯎꯏꯅꯦ ꯃꯥꯏꯗꯣ꯫ ꯅꯣꯏ ꯅꯨꯄꯤ ꯀꯣꯏꯈꯤꯕꯗꯒꯤ꯫ ꯃꯥꯅꯦ꯫ ꯑꯉꯥꯡ ꯑꯣꯏꯔꯤꯉꯩ꯫ ꯁꯦ, ꯐꯣꯇꯣ ꯀꯥꯞꯁꯤꯁꯦ꯫ ꯑꯉꯥꯡ ꯊꯝꯈ꯭ꯔꯣ ꯑꯗꯨꯗꯤ꯫ ꯑꯉꯥꯡ ꯒꯤꯒꯤꯗꯣ ꯃꯈꯥ ꯊꯥꯗ ꯊꯝꯈ꯭ꯔꯣꯕ꯫ ꯉꯥꯛꯇꯪ ꯅꯝꯃꯒꯦꯀꯣ꯫ ꯃꯈꯥ ꯊꯥꯗꯈ꯭ꯔꯣ ꯍꯥꯏꯁꯦ, ꯑꯩ ꯈ꯭ꯋꯥꯏꯗꯣ꯫ ꯍꯥꯟꯅ ꯅꯝꯃꯣ, ꯍꯥꯟꯅ ꯅꯝꯃꯣ꯫ ꯁꯦ, ꯍꯥꯟꯅ ꯁꯤꯁꯦ, ꯍꯥꯟꯅ ꯐꯣꯇꯣ ꯅꯝꯁꯤꯁꯦ꯫ ꯑꯩ ꯄꯨꯀꯗꯕ꯭ꯔꯥ? ꯀꯃꯥꯏꯅ ꯂꯩꯒꯦ? ꯑꯃꯨꯛꯀ, ꯑꯃꯨꯛꯀ꯫ ꯌꯥꯏ, ꯑꯗꯨ ꯆꯞ ꯆꯥꯏ꯫ ꯑꯩꯅ ꯑꯃ ꯌꯦꯠꯅ ꯑꯃ ꯏꯜꯂꯒꯦꯕ ꯑꯩ ꯍꯧꯖꯤꯛ꯫ ꯑꯩ ꯄꯥꯁꯨ ꯌꯥꯎꯔꯤꯕꯅꯤ ꯇꯧꯔꯤꯁꯦ꯫ ꯌꯥꯅꯤꯀꯣ꯫ ꯉꯥꯏꯈꯣ, ꯉꯥꯏꯈꯣ꯫ ꯑꯩ ꯃꯌꯥꯏ ꯌꯦꯡꯉꯒꯦ꯫ Thank you. ꯌꯥꯔꯦ, ꯏꯅꯥꯎ꯫ ꯔꯣꯃꯥꯅꯤꯀꯥ꯫ ꯔꯣꯃꯥꯅꯤꯀꯥ꯫ ꯑꯗꯨ ꯐꯣꯇꯣ ꯀꯌꯥꯅꯣ ꯈꯪꯕ꯭ꯔꯥ? ꯑꯩ ꯁꯦ, ꯅꯝꯃꯕꯣ? ꯅꯝꯃꯦ꯫ ꯑꯥꯎ, ꯑꯥꯎ, ꯑꯥꯎ꯫ ꯑꯩ ꯇꯥꯃꯣꯁꯦ ꯌꯥꯝ ꯅꯨꯡꯁꯤꯗ꯭ꯔꯣ? ꯑꯣꯔ ꯀꯩꯅꯣꯒ ꯄꯨꯔ ꯂꯥꯛꯑꯦ ꯍꯥꯏꯕ꯫ Happy birthday. Thank you. ꯂꯥꯛꯑꯣ, ꯅꯣꯏ ꯃꯌꯥꯝ꯫ ꯁꯣꯅꯤꯀꯥ ꯂꯥꯛꯑꯣ꯫ ꯑꯩꯒꯤꯔꯣ? ꯀꯅꯥꯅꯣ? ꯁ꯭ꯂꯣ ꯆꯠꯂꯦ ꯃꯥꯒꯤ ꯚꯤꯗꯤꯑꯣꯁꯦ꯫ ꯐꯣꯇꯣ ꯌꯥꯝ ꯊꯥꯖꯤꯜꯂꯛꯀꯅꯣ꯫ ꯊꯥꯗ꯭ꯔꯕꯅꯦ ꯑꯩ ꯀꯩꯝ ꯊꯥꯖꯗ꯭ꯔꯕꯅꯦ꯫ ꯕꯦꯝꯃ ꯌꯥꯝ ꯑꯣꯗ ꯑꯣꯏꯕ꯭ꯔꯣ? ꯑꯣꯏꯗꯦꯗ꯫ ꯃꯣꯅꯤꯀꯥ, ꯅꯪ ꯀꯔꯝꯕꯅꯣ? ꯑꯣꯗ ꯑꯣꯏꯔꯁꯨ ꯑꯣꯏꯍꯜꯂ ꯂꯣꯏꯔꯦ꯫ ꯑꯣꯏꯍꯟꯗ꯭ꯔ ꯂꯣꯏꯔꯦ꯫ ꯑꯩ ꯌꯦꯟꯕꯗ ꯀꯔꯝꯕ ꯆꯥꯅꯤꯡꯉꯤ? ꯅꯪ ꯆꯪꯉꯣ ꯂꯥꯛꯑꯣ, ꯑꯩ ꯃꯊꯪ ꯃꯊꯪ꯫ ꯑꯩ ꯑꯁꯤꯒꯤ ꯁꯣꯁ꯫ Come on. One by one. Makeup artist. ꯒ꯭ꯂꯤꯇꯔꯁꯦ, ꯒ꯭ꯂꯤꯇꯔꯗꯤ ꯍꯣꯔꯦꯟ ꯆꯥꯔꯣꯀꯣ꯫ ꯅꯨꯄꯤꯁꯦ ꯒ꯭ꯂꯤꯇꯔ ꯈꯔ ꯄꯥꯝꯃꯦ꯫ ꯂꯥꯛꯑꯣ, ꯃꯊꯪ ꯂꯥꯛꯑꯣ꯫ ꯇꯅꯨ, ꯅꯪꯒꯤꯔꯣ? ꯑꯁ! ꯅꯪꯒꯤ ꯁ꯭ꯄꯦꯁꯦꯜ ꯃꯦꯀꯞ ꯑꯥꯔꯇꯤꯁꯅꯦ ꯑꯁꯤꯅ꯫ ꯃꯥꯅꯦ꯫ ꯒꯣꯜꯗꯤꯗꯣ ꯄꯞꯄ ꯊꯨꯅ ꯂꯥꯛꯑꯣ꯫ ꯈꯔ ꯂꯨꯁꯜꯂꯛꯄꯒꯤ ꯒ꯭ꯂꯦꯝ꯫ ꯑꯥꯎ꯫ ꯅꯪꯒꯤ ꯈꯜꯂꯣ ꯂꯥꯛꯑꯣ, ꯊꯣꯏꯕꯤ꯫ ꯁꯥꯟꯅꯔꯣꯏ, ꯆꯠꯂꯣ꯫ ꯑꯩ ꯀꯩꯅꯣ ꯄꯨꯔꯛꯑꯒꯦ꯫ ꯍꯥꯎꯋꯦ, ꯔꯦꯗ ꯚꯦꯜꯚꯦꯠꯁꯦ꯫ ꯆꯥꯎ, ꯄꯦꯟꯅ ꯆꯥꯎ꯫ ꯆꯥꯁꯦ, ꯆꯥꯁꯦ꯫ ꯔꯦꯗ ꯚꯦꯜꯚꯦꯠ ꯑꯩꯁꯨ ꯆꯥꯅꯤꯡꯉꯦ꯫ ꯑꯩ ꯁꯤꯒ, ꯑꯩ ꯂꯣꯏ ꯆꯥꯅꯤꯡꯉꯦ, ꯂꯣꯏ ꯆꯥꯅꯤꯡꯉꯦ꯫ ꯂꯣꯏ ꯆꯥꯎ, ꯄꯦꯟꯅ ꯑꯝꯇ ꯆꯥꯎ꯫ ꯉꯁꯤꯗꯤ ꯀꯦꯛ ꯗꯦꯅꯦ꯫ ꯀꯨꯏꯔꯦ ꯀꯦꯛ ꯆꯥꯗꯕ꯫ ꯑꯩ ꯏꯪꯖꯜꯂꯛꯑꯦ꯫ ꯑꯩꯁꯨ ꯉꯁꯥꯏ ꯁꯥꯟꯅꯕ ꯁꯥꯟꯅꯕ ꯉꯥꯛꯇꯪꯗꯨꯅꯦ꯫ ꯃꯥꯗꯤ ꯑꯝꯇ ꯆꯥꯗ꯭ꯔꯦ, ꯀꯦꯛ ꯑꯝꯇ ꯃꯍꯥꯎ ꯇꯪꯗ꯭ꯔꯦ꯫ Thank you everyone. ꯑꯩ ꯑꯁꯦꯡꯕ God bless you. God bless you, ꯆꯦ꯫ ꯅꯤꯡꯕ ꯂꯣꯏ ꯊꯨꯡꯖꯔꯣ꯫ ꯗꯥꯎ ꯌꯥꯝ ꯌꯥꯝ ꯌꯥꯔꯣ꯫ ꯐꯖꯔꯒꯦ꯫ ꯑꯩꯁꯤꯕꯨ ꯁꯦꯡꯅ ꯍꯥꯏꯔꯕꯗ ꯁꯅꯥꯅ ꯂꯨꯄꯥꯅ ꯂꯩꯕ ꯌꯥꯗꯕ ꯅꯠꯇ꯭ꯔꯥ? ꯆꯨꯝꯃꯦ꯫ ꯅꯣꯏ ꯃꯌꯥꯝ ꯑꯃ ꯏꯁꯣꯔꯅ ꯑꯩꯒꯤ ꯄꯤꯕꯤ, ꯍꯥ? ꯃꯥꯅꯦ, ꯅꯣꯏ ꯃꯌꯥꯝꯁꯤ ꯑꯩꯒꯤꯗꯃꯛꯇ ꯏꯁꯣꯔꯅ ꯄꯤꯕꯤꯔꯝꯁꯦ, ꯑꯩ ꯁꯤꯗ ꯍꯦꯟꯅ ꯕ꯭ꯂꯦꯁꯤꯡ ꯑꯣꯏꯕ ꯀꯩ ꯂꯩꯒꯦ, ꯕꯦꯝꯃ? ꯍꯥ? I never expect this. ꯑꯁꯦꯡꯕꯒꯤ ꯈꯪꯗꯦ꯫ I am overwhelmed. ꯑꯩ ꯑꯁꯦꯡꯕ ꯑꯩ ꯀꯞꯅꯤꯡꯉꯛꯇꯣꯔꯦ ꯑꯩ꯫ ꯆꯥꯎ, ꯆꯥꯎ, ꯆꯥꯎ꯫ Thank you. ꯑꯁꯦꯡꯕ ꯀꯩꯅꯣ, ꯀꯃꯥꯏꯅꯅꯣꯕ? ꯑꯩꯁꯦ ꯉꯁꯤꯁꯦ ꯌꯦꯜꯂꯣ ꯑꯣꯏꯌꯣ ꯍꯥꯏꯕꯅꯦꯕ꯫ ꯌꯦꯜꯂꯣ ꯑꯣꯏꯌꯣ ꯍꯥꯏꯇꯥꯔꯦ꯫ ꯅꯣꯅ? ꯌꯦꯜꯂꯣ ꯇꯥꯈꯣꯔꯦ꯫ It was all yellow ꯀꯩꯗꯧꯕ ꯑꯃ ꯂꯩꯗꯥꯏꯅꯦ? ꯀꯅꯥꯒꯤ? Yellow, yellow. ꯌꯥꯝ ꯐꯖꯩ꯫ That means no reason. I love it. ꯑꯩꯁꯤꯗ ꯃꯣꯏꯅ ꯑꯃꯨꯛ ꯀꯦꯕꯤꯔꯦ꯫ ꯐꯨꯔꯤꯠ ꯍꯪꯒꯥꯝ ꯃꯄꯥꯟ ꯑꯃꯃꯨꯛ ꯁꯦꯠꯍꯜꯂꯦ꯫ ꯁ꯭ꯀꯨꯜ ꯋꯤꯟꯇꯔ ꯕ꯭ꯔꯦꯛ ꯂꯩꯔꯅꯤ ꯆꯦ ꯁꯤꯅ꯫ ꯑꯩꯗꯤ ꯑꯃꯨ ꯑꯔꯥꯛꯇ ꯍꯦꯟꯅ ꯂꯤꯠꯇꯦꯕ꯫ ꯅꯣꯏꯒꯤ ꯁꯥꯔ ꯀꯩꯅꯣꯒꯤ ꯐ꯭ꯔꯦꯟ꯫ ꯅꯪ ꯊꯥꯔꯠ ꯏꯌꯔ ꯀꯥꯏꯔꯕ ꯅꯪ ꯍꯧꯖꯤꯛ? ꯑꯥꯎ, ꯃꯥ ꯍꯟꯗꯛ ꯂꯣꯏꯈ꯭ꯔꯦ ꯁꯤꯅ꯫ ꯍꯜꯂꯣ꯫ ꯍꯦꯄꯤ ꯕꯥꯔꯗꯦ ꯇꯧꯕꯗ ꯀꯞꯄꯦ ꯁꯤ ꯑꯉꯥꯡꯁꯦ꯫ ꯃꯥꯏ ꯗꯤꯌꯔ ꯑꯪꯀꯜꯗ ꯀꯦꯛ ꯑꯝꯇ ꯏꯟꯖꯒꯦ ꯂꯥꯎ꯫ ꯅꯠꯇꯦ, ꯃꯥꯏ ꯀꯦꯛ ꯃꯌꯥꯝꯁꯦ ꯑꯩ ꯌꯨꯝꯗ ꯂꯩꯕ ꯃꯆꯨ ꯃꯆꯨ ꯀꯩꯅꯣꯅ꯫ ꯂꯥꯎ꯫ ꯁꯤ ꯑꯝꯇ ꯅꯝꯕꯤꯔꯣ꯫ ꯀꯗꯥꯏꯅꯣ? ꯉꯥꯏꯈꯣ꯫ ꯚꯤꯗꯤꯑꯣ ꯑꯗꯨꯝ ꯅꯝꯃꯣ꯫ ꯑꯩꯒꯤ ꯀꯨꯝꯃꯦ ꯍꯥꯏ꯫ ꯑꯦꯌꯔꯗ꯭ꯔꯣꯞꯀ ꯌꯥꯎꯔꯗꯤ ꯅꯪ꯫ ꯐꯖꯩ ꯌꯥꯝ, ꯀꯩꯅꯣ, ꯑꯩ ꯌꯥꯝ ꯀꯪꯉꯦ꯫ ꯕꯣꯔ ꯄꯤꯔꯛꯄ ꯑꯩꯕꯨ꯫ ꯉꯁꯥꯏ ꯇꯧꯔꯨꯕꯩ꯫ ꯐꯣꯇꯣ ꯚꯤꯗꯤꯑꯣ ꯅꯝꯃꯦ꯫ ꯚꯤꯗꯤꯑꯣꯅꯤ꯫ ꯚꯤꯗꯤꯑꯣꯁꯨ ꯅꯝꯃꯦ꯫ ꯐꯣꯇꯣꯁꯨ ꯅꯝꯃꯦ, ꯚꯤꯗꯤꯑꯣꯁꯨ ꯅꯝꯃꯦ꯫ ꯑꯦ, ꯅꯪꯗꯤ ꯍꯦꯛꯇ ꯑꯔꯣꯏꯕ ꯇꯥꯔꯕꯅꯤꯅ꯫ ꯀꯩꯅꯣ, ꯃꯣꯗꯦꯜꯁꯦ ꯀꯔꯤꯅꯣ ꯁꯤ? ꯏꯅꯥꯎ, ꯅꯪꯅ ꯑꯩꯒꯤ ꯀꯥꯗ ꯂꯩꯕꯁꯦ ꯑꯩ ꯀꯥꯁꯦ ꯃꯁꯛ ꯑꯃ ꯊꯣꯛꯍꯜꯂꯦ꯫ ꯅꯨꯡꯁꯤꯗ꯭ꯔꯦ ꯌꯦꯡꯉꯣꯁꯦ, ꯑꯩꯕꯨ ꯀꯦꯕꯤꯅꯤꯅ ꯊꯑꯣꯏ ꯂꯥꯛꯏꯅꯦ ꯍꯥꯏꯕ꯫ ꯑꯇꯩ ꯑꯇꯩ ꯀꯧꯔꯤꯅꯤ ꯌꯦꯡꯉꯣ꯫ ꯃꯣꯔꯦꯗꯩꯅꯦ꯫ ꯑꯣ, ꯁꯤ ꯇꯅꯨꯒꯤ꯫ ꯁꯤ ꯕꯤꯍꯥꯔꯒꯤ꯫ ꯑꯩ ꯋꯥ ꯉꯥꯡꯗ꯭ꯔꯦ꯫ ꯏꯅꯥꯎꯒꯤꯁꯨ ꯌꯥꯎꯈꯤꯕꯅꯤꯀꯣ꯫ ꯌꯥꯔꯦ, ꯍꯣꯔꯦꯟ ꯂꯣꯏ ꯊꯥꯒꯠꯂꯒꯦ, thank ꯌꯨꯅ꯫ ꯁꯤ ꯋꯥꯏꯠꯁꯤꯅ ꯏꯅꯥꯎꯒꯤ꯫ ꯈꯪꯖꯜꯂꯧꯔꯣ ꯑꯗꯣ꯫ ꯋꯥꯏꯠꯁꯤ ꯏꯅꯥꯎ꯫ ꯑꯩꯒꯤ ꯁꯦ ꯂꯩꯔꯦ꯫ ꯑꯩꯒꯤ ꯁꯦ ꯂꯩꯔꯦ꯫ ꯀꯥꯎꯅꯅ꯫ ꯑꯩꯈꯣꯏ ꯃꯥꯕꯣꯛ꯫ ꯆꯥꯛ ꯆꯥꯔꯕꯣ ꯏꯕꯦꯝꯃ? ꯆꯥꯛꯇꯤ ꯆꯥꯔꯔꯣꯏ꯫ ꯆꯥꯛ ꯆꯥꯔꯣꯏ? ꯉꯥ ꯊꯣꯡꯕ ꯆꯥꯈꯤꯒꯦꯔꯣ? ꯈꯤꯇꯪ ꯆꯥꯎꯕꯗ꯫ ꯆꯥꯔꯝꯃꯣ, ꯑꯩ ꯂꯥꯛꯑꯒ ꯚꯤꯗꯤꯑꯣ ꯅꯝꯃꯒꯦ ꯅꯣꯏꯒꯤ ꯑꯃꯨꯛ꯫ ꯊꯣꯛꯑꯣ, ꯊꯣꯛꯑꯣ, ꯊꯣꯛꯑꯣ꯫ ꯌꯥꯝ ꯍꯩꯅꯗꯤꯌꯦ꯫ ꯀꯥꯏꯗꯩ ꯊꯝꯃꯝꯃꯅꯤꯗ꯫ ꯑꯅꯧꯕꯒꯤ ꯂꯥꯏꯐꯁꯦ꯫ ꯃꯣꯏ ꯃꯌꯥꯝꯁꯦ ꯌꯦꯡꯉꯣꯅꯦ꯫ ꯑꯁꯦꯡꯕꯩ ꯑꯩ ꯒ꯭ꯌꯥꯟ ꯇꯥꯗꯦꯗ꯫ ꯆꯪꯉꯣ ꯂꯥ, ꯆꯪꯉꯣ ꯂꯥ꯫ ꯆꯪꯉꯣ ꯅꯪ ꯌꯥꯔꯦ꯫ ꯆꯪ ꯌꯥꯅꯤ, ꯌꯥꯅꯤ, ꯆꯠꯂꯣ꯫ ꯑꯩ ꯀꯞꯅꯤꯡꯉꯦ꯫ Bye bye. Thank you. Thank you ꯍꯥꯏ ꯇꯥꯕꯅꯦ꯫ ꯅꯠꯇ꯭ꯔ ꯕꯤꯟꯇꯥ? ꯆꯪꯉꯣ, ꯆꯪꯉꯣ꯫ ꯏꯅꯥꯎ ꯅꯪ ꯂꯩꯉꯥꯏꯗ ꯇꯧꯔꯁꯦ꯫ ꯑꯩꯒꯤ ꯍꯌꯦꯡ ꯍꯪꯆꯤꯠ ꯄ꯭ꯔꯣꯖꯦꯛ ꯂꯣꯏꯔꯅꯤ꯫ ꯑꯩ ꯌꯦꯛꯍꯜꯂꯁꯤ꯫ ꯑꯗꯨꯅꯦ꯫ ꯀꯅꯥ ꯂꯧ ꯂꯥꯛꯏꯅꯣ? ꯑꯩ ꯄꯥꯏꯕꯤꯒꯦ, ꯍꯥꯟꯅ ꯄꯥꯏꯌꯣ, ꯃꯃꯥꯡꯗ ꯄꯥꯏꯕꯤꯒꯦ꯫ ꯀꯩꯅꯣꯅ꯫ ꯌꯥꯔꯦ, ꯑꯃꯗꯨ ꯆꯠꯂꯝꯃꯅꯤ꯫ ꯀꯩꯝ ꯆꯠꯄ ꯂꯩꯕ꯭ꯔꯥ ꯈꯪꯗꯦ꯫ ꯆꯠꯂꯣ, ꯆꯠꯂꯣ, ꯆꯠꯂꯣ꯫ ꯑꯩꯒꯤ ꯏꯃꯥꯕꯣꯛꯅꯦ, ꯑꯩꯅ ꯍꯦꯛ ꯄꯤꯛꯇ꯭ꯔꯨ ꯄꯤꯛꯏꯉꯩꯗ ꯃꯣꯏꯗ ꯑꯗꯨꯝ ꯂꯩꯔꯛꯄ, ꯇꯨꯃꯤꯟ ꯇꯨꯃꯤꯟ ꯆꯦꯟꯕ, ꯑꯩꯈꯣꯏꯕꯨ ꯌꯥꯝ ꯁꯦꯟꯅꯕꯤꯔꯛꯄ ꯏꯃꯥꯕꯣꯛꯅꯤ꯫ ꯑꯩꯅ ꯑꯩꯒꯤ ꯏꯗꯣꯝꯆꯥ, ꯑꯩꯒꯤ ꯑꯦꯅꯤ ꯄ꯭ꯔꯣꯕ꯭ꯂꯦꯝ ꯂꯩꯕꯗ ꯁꯤꯌꯔ ꯇꯥꯟꯅꯕ꯫ ꯑꯩ ꯏꯃꯥꯒꯗꯤ ꯇꯥꯟꯅꯗꯦ ꯄꯥꯛꯅ, ꯅꯠꯇ꯭ꯔꯀꯣ? ꯀꯤꯕ꯫ ꯑꯩꯈꯣꯏ ꯃꯥꯗꯗꯤ ꯀꯤꯌꯦ꯫ ꯑꯗꯨꯅ ꯑꯩꯒꯤ ꯂꯨꯍꯣꯡ ꯀꯥꯟꯗꯁꯨ ꯑꯩꯅ ꯃꯇꯨꯡ ꯏꯜꯂ ꯆꯠꯂꯅꯤ꯫ ꯑꯩꯅ ꯁꯦꯟꯅꯖꯔꯦ꯫ ꯖꯤꯅꯥꯅ ꯑꯣꯟꯈꯤꯕ ꯏꯃꯨꯡꯗꯣ ꯀꯔꯤꯕ? ꯑꯩꯒꯤ ꯈꯔꯥꯏꯖꯝ꯫ ꯍꯣꯏ, ꯈꯔꯥꯏꯖꯝ꯫ ꯁꯤ ꯑꯅꯤꯁꯦ ꯌꯦꯡꯉꯣ, ꯅꯨꯄꯤ ꯀꯣꯏꯈꯤꯕꯗꯒꯤ ꯃꯃꯥꯟꯅꯕꯤ ꯂꯣꯏ ꯀꯥꯎꯈ꯭ꯔꯕꯅꯦ꯫ ꯑꯩꯒꯤꯅ ꯍꯦꯟꯅ ꯍꯥꯎꯔꯝꯒꯅꯤ꯫ ꯌꯦꯟꯒꯤ ꯂꯦꯒ ꯄꯤꯁ ꯁꯨꯝ ꯆꯥꯎꯕꯗꯣ, ꯗ꯭ꯔꯝ ꯁ꯭ꯇꯤꯛꯇꯣ, ꯑꯗꯨ ꯑꯍꯨꯝ ꯑꯃ, ꯑꯗꯩꯗꯤ ꯄꯣꯔꯛ, ꯁ꯭ꯃꯣꯛ ꯄꯣꯔꯛꯁꯦ ꯍꯥꯐ ꯑꯃ꯫ ꯂꯨꯄꯥ ꯀꯌꯥ? ꯑꯗꯨ ꯏꯁꯤꯡꯁꯨ ꯌꯥꯎꯔꯦꯀꯣ, 520 ꯈꯛꯇ ꯇꯥꯕ꯫ ꯑꯗꯣ ꯃꯣꯏ ꯀ꯭ꯋꯥꯂꯤꯇꯤꯗꯨꯗꯤ꯫ ꯍꯥꯎꯋꯦ, ꯅꯪ ꯄꯨꯔ ꯆꯥꯔ꯫ ꯍꯥꯎꯕ ꯌꯥꯗꯦ, ꯍꯦꯜꯗꯤꯅꯦ ꯑꯩ ꯄꯥꯝꯃꯤꯁꯦ꯫ ꯕꯦꯝꯃ, ꯑꯩ ꯕꯤꯔꯌꯥꯅꯤꯗꯨ ꯄꯨꯔꯥ ꯍꯦꯜꯗꯤꯅꯤ꯫ ꯑꯗꯨꯗꯤ ꯈꯪꯗ꯭ꯔꯦ, ꯁꯨꯃꯥꯏꯅ ꯆꯠꯈ꯭ꯔꯦ ꯑꯗꯨꯗꯤ꯫ ꯅꯕꯥꯅꯤꯁꯨ ꯑꯩ ꯕꯤꯔꯌꯥꯅꯤ ꯆꯥꯃꯁ ꯑꯃꯃꯝ ꯇꯤꯡꯉꯣ꯫ ꯇꯦꯜꯂꯣ꯫ ꯇꯪꯉꯣ꯫ ꯉꯝꯃꯔꯣꯏ, ꯑꯩ ꯉꯁꯥꯏꯗꯩ ꯋꯥꯏꯅꯦ꯫ ꯁꯤ ꯂꯥꯛꯏ꯫ ꯅꯨꯡꯉꯥꯏꯅ ꯄꯨꯒꯗꯧꯔꯦ, ꯅꯥꯕ ꯌꯦꯛꯇꯕ꯫ ꯅꯪꯅ ꯍꯟꯊꯍꯟꯅꯤꯡꯗꯕ ꯅꯁꯥꯒꯗꯣ ꯂꯣꯏ ꯍꯟꯊꯈ꯭ꯔꯣ꯫ ꯗꯥꯎꯟ ꯇꯧꯗꯅ, ꯍꯥ, ꯀꯥꯡꯕꯨꯗꯨꯅ ꯑꯗꯨꯝ ꯂꯩꯌꯨ꯫ ꯁꯣꯏꯗꯅ ꯑꯣꯏꯔꯅꯤ, ꯑꯣꯏꯗꯣꯏꯅꯤ꯫ ꯍꯥꯎꯋꯦ ꯍꯥꯏꯔꯦ꯫ ꯍꯥꯎꯋꯤꯀꯣ? ꯍꯥꯎꯋꯤꯀꯣ? ꯍꯥꯎꯋꯦ, ꯌꯥꯝ ꯊꯤ ꯍꯥꯎꯋꯦ꯫ ꯀꯩ? How much you will give me? ꯃꯥꯏꯁꯦ 9.5 out of 10꯫ ꯑꯗꯣ ꯈꯤꯇꯪ ꯁꯥꯔꯝꯃꯗꯤ ꯍꯥꯎꯗꯧꯅꯦ꯫ ꯑꯣ, ꯉꯁꯥꯏ ꯑꯗꯨꯅꯦ꯫ ꯁꯥꯔꯝꯃꯒꯗꯤ ꯃꯍꯥꯎꯁꯦ ꯈꯪꯍꯦꯟ ꯍꯦꯟꯒꯠꯂꯒ꯫ 0.5ꯇꯨꯅ ꯏꯪꯕꯗ ꯄꯤꯈ꯭ꯔꯦꯕ꯫ 0.5ꯇꯨ ꯏꯪꯕꯒꯤꯅꯦ, ꯑꯗꯨ ꯃꯥ ꯁꯥꯍꯜꯂ ꯄꯤꯔꯛꯇꯕꯗꯨꯗꯤ ꯃꯥ꯫ ꯁꯨꯃꯥꯏꯅ ꯇꯧꯗꯅ ꯏꯆꯤꯟ ꯏꯅꯥꯎ ꯆꯥꯛ ꯑꯃ ꯆꯥꯃꯤꯟꯅꯔꯅꯤ, ꯑꯗꯨꯒ ꯉꯁꯤꯒꯤ ꯂꯣꯏꯁꯤꯜꯂꯒꯦ꯫ ꯄ꯭ꯂꯥꯟ ꯇꯧꯔꯒ ꯇꯧꯕ ꯅꯠꯇꯦ, ꯃꯣꯏ ꯃꯌꯥꯝꯅ ꯂꯣꯏꯅꯃꯛ ꯁꯤꯟꯕꯤꯕ ꯉꯥꯛꯇꯅꯤ꯫ ꯃꯆꯥ ꯑꯃ ꯄꯤꯒꯦ ꯃꯌꯥꯝ꯫ ꯑꯁꯦꯡꯕ ꯍꯥꯏꯌꯣ꯫ ꯄꯥꯄꯨ ꯑꯣꯏꯔꯣ, ꯄꯨꯝꯅꯃꯛꯇ ꯂꯥꯏꯕꯛ, ꯄꯨꯟꯁꯤ ꯅꯨꯡꯉꯥꯏꯕ, ꯌꯥꯏꯐꯕ, ꯑꯦꯕ꯭ꯔꯤꯊꯤꯡ, ꯂꯥꯏꯐꯀꯤ ꯈ꯭ꯋꯥꯏꯗꯒꯤ ꯕꯦꯁ, ꯑꯩꯈꯣꯏꯒꯤ ꯕꯦꯁ ꯈꯨꯗꯤꯡꯃꯛ ꯂꯣꯏ ꯐꯪꯕ ꯑꯣꯏꯖꯔꯣ꯫ ꯀꯃꯤꯡ꯫ ꯑꯩꯈꯣꯏ ꯍꯤꯔꯣꯒꯤꯗꯤ ꯀꯩꯝ ꯗꯔꯀꯥꯔ ꯂꯩꯇꯦ꯫ ꯍꯤꯔꯣꯒꯤꯗꯤ ꯀꯩꯝ ꯗꯔꯀꯥꯔ ꯂꯩꯇꯦ, ꯍꯤꯔꯣꯒꯤꯗꯤ ꯂꯣꯏ ꯐꯪꯉꯦ꯫ ꯍꯤꯔꯣꯗꯤ ꯍꯤꯔꯣ ꯂꯣꯏ ꯐꯪꯉꯤ꯫ ꯍꯤꯔꯣꯒꯤꯗꯤꯅꯦ꯫ ꯑꯃꯁꯦ ꯌꯥꯝ ꯅꯨꯡꯉꯥꯏꯈ꯭ꯔꯦꯕ ꯇꯧꯔꯤꯁꯦ ꯌꯦꯡꯉꯣ꯫ ꯑꯃꯁꯦ ꯀꯀꯥ ꯁꯅꯥꯇꯣꯝꯕꯗ ꯌꯥꯝ ꯅꯞꯄ ꯂꯩꯈ꯭ꯔꯦ꯫ ꯑꯩꯈꯣꯏ ꯆꯠꯂꯁꯤꯔꯥ? ꯑꯩꯈꯣꯏ ꯆꯠꯄꯗꯤ ꯌꯥꯗꯕ꯫ ꯁꯅꯥꯇꯣꯝꯕꯁꯦ ꯑꯉꯥꯡꯅ ꯌꯥꯝ ꯌꯥꯕꯅꯦ꯫ ꯑꯩ ꯍꯧꯖꯤꯛ ꯃꯅꯝ ꯅꯝꯊꯤ꯫ ꯀꯀꯥ ꯁꯅꯥꯇꯣꯝꯕꯁꯦ ꯐꯥꯎꯔꯒꯦꯔꯥ? Thank you for coming. ꯌꯥꯝ ꯅꯨꯡꯉꯥꯏꯔꯦ ꯑꯩ꯫ ꯅꯪ ꯑꯃꯨꯛ ꯂꯩꯔꯀꯥꯟꯗ꯫ ꯍꯥꯏ, ꯕꯥꯏ ꯕꯥꯏ꯫ ꯌꯥꯝꯅ ꯅꯨꯡꯉꯥꯏꯖꯔꯦ꯫ ꯑꯁꯨꯝ ꯊꯣꯛꯀꯅꯤ ꯈꯪꯗꯅ꯫ ꯂꯥꯛꯑꯣ, ꯂꯥꯛꯑꯣ, ꯂꯥꯛꯑꯣ꯫ ꯂꯥꯛꯑꯣ, ꯆꯠꯂꯣ, ꯆꯠꯂꯣ꯫ ꯃꯥ ꯄꯨꯔꯥ ꯂꯨꯞꯈꯔꯦ ꯀꯀꯥꯗ꯫ ꯑꯩꯈꯣꯏ ꯆꯠꯂꯒꯦ, ꯍꯥꯏꯃꯣ꯫ ꯆꯠꯂꯒꯦ꯫ ꯀꯅꯥꯗ ꯄꯨꯝꯗꯣꯏꯅꯣ? ꯀꯀꯥ ꯍꯣꯏ ꯊꯤꯜꯂꯨꯁꯤ ꯂꯥꯎ꯫ ꯃꯥ, ꯃꯨꯜꯂꯤ ꯊꯣꯛꯈ꯭ꯔꯕꯣ? ꯊꯣꯛꯈ꯭ꯔꯦ꯫ ꯂꯥꯛꯑꯣ, ꯂꯥꯛꯑꯣ, ꯊꯣꯛꯑꯣ, ꯂꯥꯛꯑꯣ꯫ ꯊꯤꯜꯂꯝ ꯊꯣꯛꯑꯦꯀꯣ? ꯏꯕꯨꯡ ꯃꯌꯥꯝ ꯂꯥꯛꯄꯤꯗꯨꯅ, ꯁꯤꯗꯤ ꯏꯕꯨꯡ ꯅꯠꯇꯦ꯫ ꯏꯕꯨꯡꯅꯦ, ꯏꯕꯨꯡ, ꯏꯕꯨꯡ꯫ ꯏꯕꯨꯡꯅꯦ ꯅꯪꯁꯨ꯫ ꯌꯥꯝ ꯅꯨꯡꯉꯥꯏꯔꯦ꯫ ꯑꯁꯦꯡꯕꯒꯤ ꯑꯩ ꯉꯁꯤ ꯌꯥꯝ ꯍꯔꯥꯎꯋꯦ꯫ ꯀꯩꯅꯣ ꯍꯥꯏꯗꯣꯏꯅꯣꯗꯤ ꯈꯪꯗꯦ꯫ ꯀꯩꯒꯤꯅꯣꯗ ꯄ꯭ꯂꯥꯟ ꯇꯧꯕ ꯄꯣꯠ ꯅꯠꯇꯕꯅꯤꯅꯀꯣ꯫ ꯑꯟꯄ꯭ꯂꯥꯟꯗ ꯁꯨꯃꯥꯏꯅ ꯇꯧꯕꯁꯦ ꯌꯥꯝ ꯅꯨꯡꯉꯥꯏ꯫ ꯅꯣꯏ ꯃꯌꯥꯝꯗꯅꯤ꯫ ꯉꯁꯤꯒꯤ ꯕꯤꯔꯌꯥꯅꯤꯗꯨꯃꯗꯤ ꯌꯥꯝ ꯐꯖꯅ ꯍꯥꯎꯋꯦ꯫ ꯑꯏꯪꯕ ꯄꯤꯖꯕꯗꯨꯒꯤꯗꯤ ꯈꯤꯇꯪ ꯅꯨꯡꯉꯥꯏꯇꯦ꯫ 5 ꯃꯥꯔꯛ, 0.5 ꯑꯃ ꯀꯛꯈ꯭ꯔꯦ꯫ 0.5, 9.5 out of 10꯫ Yes. Almost ꯅꯦꯒ꯭ꯂꯤꯖꯤꯕꯜꯅꯦ ꯑꯗꯨꯗꯤ꯫ ꯑꯃꯨꯛ ꯍꯟꯒꯦ꯫ ꯃꯊꯪꯗꯗꯤ ꯈꯤꯇꯪ ꯁꯥꯔꯒ, ꯐꯣꯡ ꯐꯣꯡ ꯁꯥꯅ ꯆꯥꯔꯁꯤ꯫ ꯑꯗꯨꯒꯅꯦ ꯒ꯭ꯔꯦꯚꯤ ꯈꯤꯇꯪ ꯍꯥꯞꯄꯤꯌꯨ꯫ ꯌꯦꯁ꯫ ꯗ꯭ꯔꯥꯏ ꯈꯤꯇꯪ ꯈꯅꯥꯎ ꯔꯥꯏꯇꯥꯒ ꯇꯧꯒꯦ꯫ ꯑꯗꯨꯒ꯫ Okay. Very nice. It was very nice. Very nice experience. Bye bye. Thank you for coming. ꯌꯥꯔꯦ꯫ Happy birthday once again. Bye. Thank you, thank you. You all made my day ꯍꯥꯏꯇꯥꯔꯦ꯫ ꯍꯦꯜꯂꯣ, ꯐꯖꯅ ꯌꯨꯝ ꯌꯧꯔ ꯄꯥꯎ ꯄꯤꯔꯛꯑꯣ꯫ ꯂꯣꯏꯅ꯫ ꯍꯩꯔꯕꯣ ꯁꯦ? ꯆꯨꯝꯃꯤꯅꯦ꯫ ꯆꯠꯂꯣ, ꯕꯥꯏ ꯕꯥꯏ꯫ ꯒ꯭ꯌꯥꯟ ꯇꯥꯅ ꯌꯨꯝ ꯌꯧꯔ ꯄꯥꯎ ꯄꯤꯔꯛꯑꯣ꯫ ꯌꯨꯝ ꯌꯧꯔ ꯄꯥꯎ ꯄꯤꯔꯛꯑꯣꯀꯣ꯫ ꯀꯨꯀꯨ ꯂꯥꯛꯑꯣ, ꯏꯪꯉꯅꯤ ꯂꯥꯛꯑꯣ꯫ ꯁꯟꯁꯤ꯫ ꯁꯟ ꯄꯥꯏꯔꯤꯕ, ꯍꯩꯃꯥ, ꯍꯩꯃꯥ꯫ ꯁꯤ ꯑꯝꯇ ꯀꯥꯞꯄꯤꯒꯦꯁꯦ꯫ ꯇꯣꯡꯉꯣ, ꯇꯣꯡꯉꯣ꯫ ꯁꯤ ꯐꯣꯇꯣ ꯀꯥꯞꯁꯤꯁꯦ꯫ ꯐꯣꯇꯣ ꯀꯥꯞꯁꯦ꯫ ꯇꯣꯡꯅꯤꯡꯗꯦ ꯍꯥꯏꯔꯣ ꯑꯗꯨꯗꯤ꯫ ꯕꯔꯊꯗꯦꯒꯤ ꯄ꯭ꯂꯥꯟ ꯑꯃꯠꯇ ꯁꯤꯟꯗꯕꯅꯤ, ꯑꯗꯨꯕꯨ ꯄꯨꯔꯥ ꯒ꯭ꯔꯥꯟ ꯕꯔꯊꯗꯦ ꯁꯦꯂꯦꯕ꯭ꯔꯦꯁꯟ ꯑꯃ ꯑꯣꯏꯊꯣꯛꯈ꯭ꯔꯦ ꯃꯌꯥꯝꯅ ꯁꯤꯟꯕꯤꯗꯨꯅ꯫ Bye bye everyone, thank you for watching.